ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯋꯥꯛꯂꯩ ꯃꯥꯏꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯋꯥꯛꯂꯩ ꯃꯥꯏꯕ꯫ ꯅꯨꯃꯤꯗꯥꯡꯒꯤ ꯃꯇꯝꯅꯤ꯫ ꯑꯃꯥꯏꯕ ꯇꯨꯕꯣꯟꯕꯤꯗꯣ ꯋꯥꯈꯜ ꯌꯥꯝꯅ ꯅꯨꯡꯉꯥꯏꯇꯅ ꯃꯍꯥꯛꯀꯤ ꯁꯪꯒꯣꯜꯒꯤ ꯃꯇꯥꯏ ꯑꯗꯨꯗ ꯐꯝꯂꯒ ꯆꯔꯨ ꯃꯔꯛ ꯑꯗꯨꯗ ꯀꯨꯜꯂꯒ ꯂꯩꯔꯤꯕꯅꯤ꯫ ꯃꯇꯝ ꯑꯗꯨꯗ ꯏꯈꯪ ꯈꯪꯍꯧꯗꯅ ꯅꯣꯔꯦꯁ ꯄꯔꯞ ꯄꯔꯞ ꯐꯥꯎꯖꯤꯜꯂꯛꯇꯨꯅ ꯑꯃꯥꯏꯕꯤ ꯇꯨꯕꯣꯟꯕꯤꯒꯤ ꯃꯌꯨꯝꯗ ꯀꯟꯅ ꯀꯟꯅ ꯀꯧꯔꯛꯂꯤ꯫ ꯑꯃꯥꯏꯕꯤ ꯇꯨꯕꯣꯟꯕꯤ ꯃꯍꯥꯛꯀꯤ ꯃꯆꯥꯅꯨꯄꯥ ꯃꯆꯥꯅꯨꯄꯤ ꯄꯣꯛꯇꯕ ꯅꯠꯇꯦ꯫ ꯑꯗꯨꯕꯨ ꯃꯆꯥꯅꯨꯄꯤ ꯃꯈꯩꯗꯤ ꯂꯣꯏꯅꯃꯛ ꯃꯌꯨꯝ ꯄꯥꯟꯈ꯭ꯔꯦ꯫ ꯑꯗꯨꯒ ꯃꯆꯥꯅꯨꯄꯥ ꯑꯅꯤ ꯌꯥꯎꯖꯕꯗꯨꯁꯨ ꯅꯨꯄꯤ ꯃꯄꯥꯝꯗ ꯂꯣꯏꯅꯃꯛ ꯂꯩꯈ꯭ꯔꯦ꯫ ꯇꯨꯕꯣꯟꯕꯤ ꯃꯥꯒꯤ ꯅꯨꯄꯤꯒ ꯂꯩꯃꯤꯟꯅꯔꯝꯕꯗꯨꯁꯨ ꯃꯍꯥꯛꯀꯤ ꯅꯨꯄꯤ ꯅꯣꯡꯒꯥꯈ꯭ꯔꯦ꯫ ꯑꯍꯜ ꯑꯣꯏꯁꯤꯜꯂꯛꯂꯕ, ꯌꯦꯡꯁꯤꯟꯕꯤꯅꯕ ꯀꯅꯥ ꯌꯥꯎꯗ꯭ꯔꯕ ꯇꯨꯕꯣꯟꯕꯤ ꯅꯣꯡꯃ ꯅꯣꯡꯃꯒꯤ ꯍꯥꯇꯦ ꯍꯥꯇꯦ ꯍꯤꯡꯗꯨꯅ ꯑꯗꯨꯃꯛ ꯂꯩꯔꯤꯕꯅꯤ꯫ ꯃꯍꯥꯛꯅ ꯁꯟ ꯑꯃ ꯂꯣꯏꯔꯤꯕꯗꯣ ꯃꯗꯨꯒꯤ ꯁꯦꯕꯥ ꯍꯣꯠꯅꯕꯗ ꯃꯍꯥꯛꯀꯤ ꯊꯕꯛ ꯆꯤꯜꯍꯟꯖꯔꯤꯕꯅꯤ꯫ ꯑꯁꯨꯝꯅ ꯁꯪꯒꯣꯜ ꯑꯗꯨꯒꯤ ꯃꯇꯥꯏꯗ ꯇꯨꯕꯣꯟꯕꯤꯗꯣ ꯋꯥꯈꯜ ꯏꯅꯨꯡ ꯅꯨꯡꯉꯥꯏꯇꯅ ꯏꯁꯨꯛ ꯁꯨꯛꯊꯅ ꯃꯪꯂꯒ ꯂꯩꯔꯤꯉꯩ ꯃꯇꯝ ꯑꯗꯨꯗ ꯅꯣꯔꯦꯁ ꯆꯪꯁꯤꯜꯂꯛꯇꯨꯅ, "ꯑꯣꯖꯥ, ꯑꯣꯖꯥ ꯃꯥꯏꯕꯧ!" "ꯑꯩ, ꯀꯩꯗꯧꯔꯦ?" "ꯑꯁ, ꯑꯩꯅꯗꯤ ꯑꯁꯣꯝꯗ ꯑꯣꯖꯥ ꯃꯥꯏꯕꯁꯤ ꯀꯣꯏꯊꯤ ꯊꯤꯔꯨꯔꯤ, ꯑꯗꯨꯒ ꯑꯣꯖꯥ ꯃꯥꯏꯕꯗꯤ ꯁꯤꯗꯩꯁꯤꯗ꯫" "ꯀꯔꯤꯒꯤꯅꯣ ꯅꯪꯅ ꯑꯩ ꯊꯤꯔꯛꯏꯕꯗꯨꯕꯨ?" "ꯑꯁ, ꯑꯣꯖꯥ ꯃꯥꯏꯕ ꯊꯤꯔꯛꯄꯕꯨ ꯀꯔꯤꯒꯤ ꯑꯣꯏꯅꯤ ꯍꯥꯏꯒꯦ? ꯑꯩꯈꯣꯏꯒꯤ ꯌꯨꯝꯊꯪꯅꯕꯒꯤ ꯈꯨꯔꯥ ꯇꯣꯃꯥꯜꯗꯣ ꯀꯩꯅꯣꯝꯃ ꯇꯧꯔꯒ ꯂꯩꯍꯧꯔꯦ꯫ ꯑꯊꯦꯡꯕꯗ ꯀꯩꯅꯣꯝꯃ ꯎꯈꯤꯌꯦ꯫ ꯃꯗꯨꯗꯒꯤ ꯍꯦꯛꯇꯃꯛ ꯆꯤꯡꯊꯦꯛꯇꯅ ꯑꯃꯨꯛꯇꯣꯏꯕ ꯆꯨꯔꯣꯟ ꯄꯔꯣꯟ ꯂꯣꯟꯗꯅ ꯅꯟꯊꯔꯦ ꯅꯟꯊꯔꯦꯅ ꯀꯣꯏꯔꯥꯎ ꯂꯥꯎꯔꯒ ꯂꯩꯍꯧꯔꯦ ꯑꯣꯖꯥ꯫" "ꯑꯩꯅ ꯉꯥꯏꯍꯥꯛꯇꯪ ꯄꯣꯊꯥꯒꯦꯅ ꯈꯜꯂꯕꯗꯤꯅꯦ, ꯂꯥꯛꯑꯗꯧꯕꯅꯤ ꯍꯥꯏ꯫ "ꯀꯌꯥꯝ ꯀꯟꯅ ꯉꯝꯍꯧꯗꯕꯖꯥꯠꯅꯣ? ꯐꯔꯀꯥꯟꯗ ꯍꯥꯏꯔꯛꯄ ꯌꯥꯗꯕ꯭ꯔꯣ?" "ꯀꯩꯅꯣꯅꯦ ꯑꯣꯖꯥꯅ ꯍꯥꯏꯔꯤꯕꯗꯨꯕꯣ? ꯐꯠꯇ꯭ꯔꯤꯉꯩꯗ ꯑꯣꯖꯥꯅ ꯌꯦꯡꯒꯗꯕꯅꯤ꯫" "ꯂꯩꯔꯛ ꯃꯆꯤꯟꯒꯤ ꯃꯃꯥꯏ ꯄꯥꯟꯗꯕ ꯂꯥꯏꯗꯨ ꯑꯃꯨꯛ ꯑꯣꯛꯅꯔꯝꯂꯅꯤ꯫" "ꯍꯣꯏ ꯑꯣꯖꯥ, ꯂꯥꯏꯗꯣ ꯃꯃꯥꯏ ꯄꯥꯟꯗꯦ ꯍꯥꯏꯕ꯭ꯔꯥ ꯀꯩꯅꯣꯝꯁꯨ ꯃꯨꯔꯨꯝ ꯃꯨꯔꯨꯝ ꯁꯣꯜꯂꯤ꯫" "ꯂꯥ, ꯂꯥ, ꯂꯥ꯫" ꯇꯨꯕꯣꯟꯕꯤꯅ ꯅꯣꯔꯦꯁꯄꯨ ꯄꯨꯗꯨꯅ ꯄꯔꯞ ꯄꯔꯞ ꯂꯥꯛꯂꯤ꯫ ꯑꯃꯥꯏꯕ ꯇꯨꯕꯣꯟꯕꯤꯅ ꯃꯃꯥꯡ ꯊꯪꯂꯤ, ꯑꯗꯨꯒ ꯅꯣꯔꯦꯁꯅ ꯃꯇꯨꯡꯗ ꯏꯟꯅꯔꯛꯂꯤꯕꯅꯤ꯫ ꯅꯣꯔꯦꯁꯇꯤ ꯋꯥ ꯉꯥꯡꯕ ꯂꯦꯞꯇꯦ꯫ "ꯑꯍꯜ ꯊꯪꯗꯨꯗ ꯀꯔꯤ ꯀꯥꯟꯅꯗꯕꯗ ꯑꯃꯝ ꯑꯊꯦꯡꯗ ꯆꯠꯂꯤꯕꯅꯣ ꯈꯪꯗꯦ꯫ ꯑꯍꯜꯗꯤ ꯂꯥꯏ ꯑꯣꯛꯅꯗ꯭ꯔꯕꯒꯤ ꯃꯑꯣꯡꯅꯤꯅꯦ ꯃꯣꯏꯅ ꯇꯧꯔꯤꯕꯗꯣ꯫ ꯀꯔꯤ ꯀꯥꯟꯅꯩ, ꯍꯧꯖꯤꯛꯇꯤ ꯂꯥꯏ ꯑꯣꯛꯅꯔꯦ, ꯄꯩꯁꯥ ꯇꯤꯡꯍꯟꯗꯧꯔꯤꯕꯁꯤ꯫" "ꯑꯦ, ꯏꯕꯨꯡꯉꯣ ꯅꯣꯔꯦꯁ, ꯀꯩꯅꯣꯅꯦ ꯅꯪꯅ ꯉꯥꯡꯉꯤꯕꯗꯨꯕꯣ? ꯅꯠꯇꯦꯅꯦ, ꯑꯩꯕꯨ ꯅꯉꯣꯟꯗ ꯂꯥꯏ ꯈꯨꯔꯨꯝꯕꯒꯤ ꯄꯩꯁꯥ ꯂꯧꯅꯤ ꯀꯀꯥꯏꯗꯅ ꯍꯥꯏꯈ꯭ꯔꯕ ꯂꯩꯔꯕꯅꯦ?" "ꯑꯣꯖꯥ, ꯑꯩꯅ ꯍꯥꯏꯖꯕꯗꯤ ꯑꯣꯖꯥꯗ ꯍꯥꯏꯖꯕ ꯅꯠꯆꯗꯦ꯫ ꯂꯥꯏ ꯈꯨꯔꯨꯝꯕ ꯑꯁꯤꯃꯛꯇꯕꯨ ꯄꯣꯠꯂꯝ ꯆꯩꯔꯝ ꯃꯌꯥꯝ ꯑꯃ ꯆꯪꯒꯗꯧꯔꯤꯕ ꯍꯥꯏꯅꯤ꯫ ꯑꯗꯨꯒꯤ ꯁꯨꯝ꯫" "ꯂꯥꯏ ꯈꯨꯔꯨꯝꯗ꯭ꯔꯤꯉꯩꯗ ꯅꯪ ꯍꯥꯟꯅ ꯈꯪꯂꯤꯕꯁꯤꯅꯗꯤ ꯅꯠꯇꯦ, ꯅꯪꯕꯨ ꯃꯥꯏꯕ ꯁꯥꯕ꯭ꯔꯥꯅꯦ?" "ꯑꯁ, ꯀꯥꯏꯗ ꯋꯥꯅꯣ ꯑꯣꯖꯥ, ꯁꯥꯗꯦꯗ꯫" "ꯑꯗꯨꯒ ꯀꯩꯗꯧꯕꯒꯤ ꯅꯪꯗꯤ ꯑꯋꯣ ꯑꯄꯥ ꯁꯥꯗꯅ ꯅꯪꯅ ꯂꯥꯏ ꯈꯨꯔꯨꯝꯕꯗ ꯄꯣꯠꯆꯪ ꯆꯩꯖꯪ ꯄꯩꯁꯥ ꯆꯪꯕ? ꯆꯣ, ꯅꯪ ꯈꯨꯔꯨꯝꯃꯔꯣꯏ ꯏꯕꯨꯡꯉꯣ꯫ ꯑꯗꯨꯒꯅꯦ, ꯐꯠꯇ ꯐꯠꯇ꯭ꯔꯒ ꯑꯩ ꯅꯥꯛꯇ ꯂꯥꯛꯎ꯫" ꯑꯃꯥꯏꯕ ꯇꯨꯕꯣꯟꯕꯤ ꯍꯨꯠ ꯂꯩꯈꯤꯕꯗꯨꯗ ꯅꯣꯔꯦꯁꯅ ꯋꯥ ꯁꯣꯏꯈ꯭ꯔꯦ ꯈꯪꯉꯗꯨꯅ, "ꯑꯁ, ꯑꯣꯖꯥꯁꯤꯃ ꯃꯔꯣꯜ ꯑꯃ ꯑꯃꯨꯛꯇꯣꯏꯕ ꯁꯥꯎꯒꯟꯈꯤꯕꯁꯤꯅꯕ꯫ ꯑꯣꯖꯥ, ꯑꯩꯅ ꯂꯥꯛꯆꯔꯤꯁꯤ ꯑꯩꯈꯣꯏꯒꯤ ꯈꯨꯔꯥꯇꯣꯟꯗꯨ ꯑꯗꯨꯒꯤ ꯋꯥ ꯉꯥꯡ ꯅꯠꯆꯗꯦ꯫ ꯉꯁꯥꯏꯅ ꯈꯨꯔꯥꯗ ꯑꯩꯅ ꯀꯧꯕꯁꯨ ꯂꯥꯛꯆꯔꯝꯕꯗꯨꯗꯤ꯫" "ꯅꯪꯅ ꯂꯝꯕꯤꯗ ꯑꯃꯨꯔꯛ ꯑꯅꯤꯔꯛ ꯀꯧꯔꯝꯕꯗꯨꯔꯣ?" "ꯍꯣꯏ ꯑꯣꯖꯥ꯫ ꯑꯣꯖꯥꯅ ꯅꯣꯡꯃ ꯑꯩꯒꯤ ꯅꯨꯄꯤ ꯁꯦꯝꯕꯤꯅꯦꯗꯅ ꯍꯥꯏꯈꯤꯕꯗꯨ, ꯑꯗꯨꯗꯨꯒꯤ ꯃꯇꯥꯡꯗꯁꯨ ꯑꯩ ꯑꯣꯖꯥꯒ ꯎꯅꯕ ꯂꯥꯛꯆꯔꯝꯕꯅꯤ꯫ ꯑꯗꯣ ꯉꯁꯤꯗꯣ ꯑꯣꯖꯥ, ꯑꯩꯈꯣꯏ ꯏꯃꯥꯟꯅꯕ ꯑꯃꯅꯤ ꯄꯨꯜꯂꯒ ꯀꯩꯅꯣꯝꯃ ꯍꯦꯛ ꯉꯧꯍꯧꯔꯤꯌꯦ꯫ ꯑꯗꯣ ꯑꯣꯖꯥ, ꯈꯨꯔꯥꯇꯣꯟꯒꯤꯗꯣ ꯁꯠ ꯂꯣꯏꯁꯤꯜꯂꯝꯃꯒ ꯑꯩꯈꯣꯏꯗ ꯑꯗꯨꯝ ꯆꯪꯒꯗꯧꯅꯤ ꯀꯩꯅꯣ꯫" "ꯍꯥꯏ, ꯑꯋꯣꯏꯔꯅꯦ ꯅꯣꯔꯦꯁ? ꯑꯣꯖꯥꯗ ꯃꯣꯏꯅ ꯑꯃꯨꯛ ꯐꯥꯒꯤ ꯇꯧꯈꯤꯗ꯭ꯔꯣ?" "ꯐꯩ, ꯐꯩ꯫ ꯅꯅꯤꯡ ꯊꯨꯡꯖꯔꯣ ꯉꯁꯤꯒꯤꯗꯤ ꯏꯄꯣ꯫" ꯑꯃꯥꯏꯕ ꯇꯨꯕꯣꯟꯕꯤ ꯅꯣꯔꯦꯁ ꯋꯥꯔꯤ ꯁꯥꯟꯅ ꯁꯥꯟꯅ ꯂꯥꯛꯄꯅ ꯍꯧꯖꯤꯛꯇꯤ ꯉꯥꯎꯇ꯭ꯔꯪ ꯐꯩꯇ꯭ꯔꯪ ꯇꯧꯗꯨꯅ ꯂꯩꯔꯤꯕ ꯈꯨꯔꯥꯇꯣꯟ ꯑꯗꯨꯒꯤ ꯃꯅꯥꯛꯇ ꯆꯪꯁꯤꯜꯂꯛꯂꯦ꯫ ꯃꯇꯝ ꯑꯗꯨꯗ ꯑꯃꯥꯏꯕ ꯇꯨꯕꯣꯟꯕꯤꯅ, ꯁꯤꯒꯤ ꯂꯩꯅꯥꯎ ꯃꯆꯥ ꯇꯨꯠ ꯂꯥꯎꯕꯁꯤꯒꯤ ꯑꯣꯏꯔꯦ꯫ ꯍꯥꯏ, ꯍꯥꯏ, ꯁꯦ, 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 ꯈꯣꯏꯗꯧꯗ ꯅꯝꯊꯕꯤꯒꯦꯁꯦ꯫" ꯑꯁꯨꯝꯅ ꯍꯥꯏꯔꯒ ꯍꯧꯖꯤꯛꯇꯤ ꯑꯃꯥꯏꯕ ꯇꯨꯕꯣꯟꯕꯤꯅ ꯃꯥꯒꯤ ꯈꯣꯏꯗꯧꯗ ꯅꯝꯊꯕꯤꯕꯗꯒꯤꯗꯤ ꯈꯨꯔꯥꯇꯣꯟꯗꯣ ꯋꯥꯈꯜ ꯂꯥꯛꯂꯦ꯫ ꯃꯇꯝ ꯑꯗꯨꯗ ꯑꯃꯥꯏꯕ ꯑꯗꯨꯒꯤ ꯃꯅꯥꯛꯇ ꯐꯝꯗꯨꯅ ꯂꯩꯔꯤꯕ ꯈꯨꯔꯥꯇꯣꯟ ꯑꯗꯨꯒꯤ ꯅꯨꯄꯤ ꯑꯗꯨꯅ, "ꯌꯥꯝꯅ ꯅꯨꯡꯉꯥꯏꯔꯦ ꯑꯣꯖꯥ" ꯍꯥꯏꯗꯨꯅ ꯄꯩꯁꯥ ꯈꯔ ꯗꯈꯤꯅꯥ ꯀꯠꯂꯤ꯫ ꯃꯇꯝ ꯑꯗꯨꯗ ꯅꯣꯔꯦꯁꯅ, "ꯀꯗꯥꯏ ꯀꯗꯥꯏ, ꯑꯩ ꯂꯧꯔꯒꯦ ꯏꯟꯗꯣꯝꯆꯥ" ꯍꯥꯏꯗꯨꯅ ꯂꯧꯁꯤꯟꯈ꯭ꯔꯦ꯫ ꯇꯨꯕꯣꯟꯕꯤ ꯅꯣꯔꯦꯁꯇ ꯌꯦꯡꯉꯤ꯫ ꯃꯗꯨꯒꯤ ꯃꯇꯨꯡ ꯅꯣꯔꯦꯁꯅ, "ꯑꯣꯖꯥ, ꯑꯗꯨꯗꯤ ꯑꯩꯅ ꯍꯥꯏꯕꯗꯨ ꯑꯗꯣꯝꯗ ꯑꯣꯏꯅ ꯆꯠꯅꯕ ꯇꯧꯁꯤ꯫" ꯑꯁꯨꯝꯅ ꯍꯥꯏꯔꯒ ꯄꯨꯊꯣꯛꯈ꯭ꯔꯦ꯫ ꯇꯧꯔꯤꯕꯗꯨꯗ ꯃꯈꯣꯏꯗꯨ ꯏꯉꯛ ꯉꯛꯅ ꯌꯦꯡꯅꯔꯒ ꯂꯩꯍꯧꯔꯤ꯫ ꯁꯣꯝꯗꯅ ꯀꯔꯝꯗꯧꯔꯤ? ꯈꯨꯔꯥꯇꯣꯟ ꯑꯗꯨꯅ ꯃꯥꯅ ꯊꯦꯡꯅꯔꯛꯄ ꯋꯥꯔꯤ ꯑꯗꯨ ꯂꯤꯔꯤ꯫ ꯃꯍꯥꯛꯅ ꯊꯕꯛ ꯍꯜꯂꯛꯄꯗ ꯈꯨꯜꯒꯤ ꯃꯆꯤꯟꯗ ꯍꯧꯔꯤꯕ ꯕꯣꯔꯣꯏ ꯄꯥꯝꯕꯤ ꯑꯗꯨꯒꯤ ꯃꯁꯥ ꯑꯃꯗ ꯀꯔꯤꯅꯣ ꯑꯃ ꯌꯥꯟꯊꯔꯒ ꯂꯩꯕꯗꯨ ꯎꯕꯗꯨꯗ ꯀꯔꯤꯅꯣ ꯍꯥꯏꯗꯨꯅ ꯇꯣꯔꯆꯂꯥꯏꯠ ꯀꯥꯞꯁꯤꯜꯂꯨꯕꯅꯤ꯫ ꯃꯇꯝ ꯑꯗꯨꯗ ꯃꯃꯥꯏ ꯄꯥꯟꯗꯕ ꯂꯥꯏꯗꯣ ꯃꯈꯣꯡ ꯌꯥꯟꯊꯔꯒ ꯐꯝꯂꯒ ꯂꯩꯔꯝꯃꯦ꯫ ꯃꯗꯨꯗꯒꯤꯗꯤ ꯑꯩ ꯑꯗꯨꯝ ꯒ꯭ꯌꯥꯟ ꯇꯥꯈꯤꯗ꯭ꯔꯦ꯫ ꯌꯨꯝ ꯌꯧꯅꯕ ꯆꯦꯜꯂꯛꯄꯗꯒꯤ ꯃꯥꯡꯒꯣꯜ ꯗꯥꯔꯤ ꯍꯦꯛ ꯌꯧꯕꯗꯒꯤꯗꯤ ꯏꯁꯥꯁꯤ ꯌꯪ ꯂꯥꯎꯈꯤꯗꯨꯅ ꯑꯗꯨꯃꯛ ꯒ꯭ꯌꯥꯟ ꯇꯥꯈꯤꯗ꯭ꯔꯦ꯫ ꯑꯩꯅ ꯒ꯭ꯌꯥꯟ ꯂꯥꯛꯄꯗ ꯍꯧꯖꯤꯛ ꯁ꯭ꯋꯥꯏꯗ ꯂꯩꯔꯝꯃꯤꯕꯁꯤꯅꯤ꯫ ꯑꯗꯨꯝꯅ ꯋꯥꯔꯤ ꯂꯤꯔꯛꯄꯗ ꯃꯌꯥꯝꯗꯣ ꯌꯥꯝꯅ ꯀꯤꯅꯔꯤ꯫ ꯅꯥꯀꯟ ꯑꯃꯗꯅ ꯀꯝꯗꯧꯔꯤ? ꯑꯃꯥꯏꯕ ꯇꯨꯕꯣꯟꯕꯤ ꯅꯣꯔꯦꯁꯅ ꯍꯥꯏꯕꯒꯤ ꯃꯇꯨꯡ ꯏꯟꯅ ꯃꯃꯥꯟꯅꯕꯁꯤꯡ ꯑꯗꯨꯒꯤ ꯃꯅꯥꯛꯇ ꯄꯨꯁꯜꯂꯛꯂꯦ꯫ ꯃꯇꯝ ꯑꯗꯨꯗ ꯇꯨꯕꯣꯟꯕꯤꯅ, "ꯑꯩꯁ, ꯅꯈꯣꯏꯒꯤꯁꯤꯗꯤ ꯃꯩ ꯍꯧꯗꯣꯔꯤꯌꯦ!" ꯋꯥ ꯉꯥꯡꯅ ꯉꯥꯡꯅ ꯐꯝꯊꯔꯛꯏ꯫ ꯑꯃꯥꯏꯕ ꯇꯨꯕꯣꯟꯕꯤ ꯃꯍꯥꯛꯁꯤ ꯃꯆꯥ ꯃꯁꯨ ꯈꯔꯒ ꯂꯥꯞꯅꯈꯤꯕꯒ, ꯃꯍꯥꯛꯀꯤ ꯅꯨꯄꯤ ꯀꯥꯏꯅꯈꯤꯕꯒ, ꯃꯍꯥꯛ ꯌꯨꯗ ꯂꯥꯏꯆꯨꯔꯕ ꯑꯃꯥꯏꯕ ꯑꯃ ꯍꯥꯏꯕꯗꯣ ꯑꯣꯏꯍꯧꯔꯕꯅꯤ꯫ ꯃꯌꯥꯝꯅ ꯃꯍꯥꯛꯁꯦ ꯌꯨ ꯊꯛꯇ꯭ꯔꯕꯗꯤ ꯑꯅꯥ ꯂꯥꯏꯌꯦꯡ ꯆꯠꯊꯕ ꯉꯝꯗꯕ ꯋꯥꯛꯂꯩ ꯃꯥꯏꯕ ꯍꯥꯏꯔꯒ ꯈꯪꯅꯔꯕꯅꯤ꯫ ꯋꯥꯛꯂꯩ ꯌꯨ ꯑꯁꯤ ꯍꯦꯛ ꯌꯥꯎꯗ꯭ꯔꯕꯗꯤ ꯑꯅꯥꯕ ꯄꯥꯏꯗꯦ ꯍꯥꯏꯗꯅ꯫ ꯑꯗꯨꯒ ꯃꯍꯥꯛ ꯑꯁꯦ ꯍꯩꯇ꯭ꯔꯕ꯭ꯔꯥ ꯍꯥꯏꯕꯁꯨ ꯃꯉꯣꯟꯗꯒꯤ ꯍꯦꯟꯅ ꯍꯩꯕ ꯂꯩꯇ꯭ꯔꯕꯒꯨꯝꯕꯅꯤ꯫ ꯃꯥꯅ ꯈꯪꯗꯕ, ꯍꯩꯇꯕ, ꯉꯝꯗꯕ ꯑꯃꯠꯇ ꯂꯩꯇꯦ꯫ ꯑꯃꯥꯏꯕꯁꯤꯡꯅ ꯈꯨꯠ ꯊꯥꯔꯕ, ꯎꯄꯥꯏ ꯂꯩꯇ꯭ꯔꯦ ꯍꯥꯏꯔꯕ ꯑꯗꯨꯒꯨꯝꯕ ꯑꯅꯥꯕ ꯐꯥꯎꯕ ꯃꯍꯥꯛꯅꯕꯨ ꯂꯥꯏꯌꯦꯡꯂꯕꯗꯤ ꯐꯩ ꯍꯥꯏꯅꯔꯤꯕꯅꯤ꯫ ꯑꯗꯨꯕꯨ ꯃꯍꯥꯛꯀꯤꯗꯤ ꯋꯥꯛꯂꯩ ꯌꯨ ꯑꯁꯤꯃꯗꯤ ꯌꯥꯎꯗꯕ ꯌꯥꯗ꯭ꯔꯦ꯫ ꯃꯁꯨꯝꯅ ꯇꯧꯗꯨꯅ ꯅꯣꯔꯦꯁ ꯑꯃꯗꯤ ꯃꯃꯥꯟꯅꯕꯁꯤꯡ ꯑꯗꯨꯒ ꯋꯥꯔꯤ ꯋꯥꯇꯥꯏ ꯁꯥꯟꯅꯔꯕ ꯃꯇꯨꯡ, ꯑꯃꯥꯏꯕ ꯇꯨꯕꯣꯟꯕꯤꯗ ꯃꯈꯣꯏ ꯃꯌꯥꯝ ꯑꯗꯣ ꯃꯁꯛ ꯃꯊꯪ ꯃꯊꯪ ꯇꯥꯛꯇꯨꯅ ꯃꯈꯣꯏ ꯄꯨꯟꯅ ꯊꯛꯃꯤꯟ ꯆꯥꯃꯤꯟꯅꯔꯤ꯫ ꯃꯇꯝ ꯑꯗꯨꯗ ꯑꯃꯅ ꯑꯃꯨꯛ ꯑꯁꯨꯝ ꯑꯁꯨꯝ ꯋꯥꯔꯤ ꯍꯧꯗꯣꯛꯅꯔꯛꯄꯗꯒꯤ ꯂꯥꯏꯒꯤ ꯋꯥꯔꯤ ꯄꯨꯁꯤꯜꯂꯛꯇꯨꯅ, ꯍꯥꯏꯕꯗꯤ ꯑꯃꯥꯏꯕ ꯑꯃꯥꯏꯕꯤꯒꯤ ꯋꯥꯔꯤꯗꯒꯤ ꯂꯥꯏꯒꯤ ꯋꯥꯔꯤ ꯑꯣꯟꯊꯈꯤꯗꯨꯅ ꯅꯍꯥ ꯑꯃꯅ ꯑꯃꯥꯏꯕ ꯇꯨꯕꯣꯟꯕꯤꯗ ꯍꯥꯏꯔꯛꯏ, "ꯑꯗꯨꯕꯨ ꯏꯄꯨ ꯃꯥꯏꯕ, ꯑꯩꯈꯣꯏꯒꯤ ꯂꯥꯏ ꯍꯥꯏꯕꯁꯤꯕꯨ ꯇꯁꯦꯡꯅ ꯂꯩꯕ ꯖꯥꯠꯂꯣ? ꯍꯦꯂꯣꯏ ꯍꯥꯏꯕꯁꯤꯕꯨ ꯂꯩꯕ ꯖꯥꯠꯂꯣ?" "ꯍꯥꯏ, ꯀꯔꯤ ꯇꯧꯕꯒꯤ ꯂꯩꯔꯣꯏꯗꯣꯏꯅꯣꯅꯦ? ꯂꯩꯕꯗꯨꯅꯕꯨꯅꯤ ꯋꯥꯔꯤ ꯊꯣꯛꯏꯕꯗꯣ꯫ ꯂꯩꯇꯕ ꯀꯗꯥꯏꯗꯒꯤꯗꯤ ꯋꯥꯔꯤ ꯊꯣꯛꯑꯗꯒꯦꯅꯦ? ꯃꯃꯤꯡ ꯃꯊꯥ, ꯃꯍꯥꯛꯀꯤ ꯆꯠꯅ ꯂꯣꯟꯆꯠ, ꯆꯥꯛꯆꯥ ꯌꯨꯂꯦꯝ ꯂꯣꯏꯅꯃꯛ ꯂꯩꯔꯤꯕꯅꯤ꯫ ꯃꯗꯨ ꯃꯈꯣꯏꯅ ꯂꯩꯔꯝꯕꯒꯤ ꯅꯠꯇ꯭ꯔꯣ? ꯄꯪꯁꯦꯝꯗ ꯁꯦꯝꯖꯤꯟꯕ ꯌꯥꯕ ꯅꯠꯇꯦ꯫ ꯃꯈꯣꯏꯒꯤ ꯃꯃꯥꯒꯤ ꯃꯄꯥꯒꯤ ꯃꯃꯤꯡ ꯂꯣꯏꯅꯃꯛ ꯂꯩꯔꯤꯕꯅꯤ꯫ ꯅꯈꯣꯏꯅ ꯃꯗꯨ ꯍꯪꯂꯤꯕꯗꯨꯅ ꯁꯥꯟꯅꯒꯦ ꯍꯥꯏꯔꯤꯕ꯭ꯔꯣ?" "ꯑꯦ, ꯏꯄꯨ ꯃꯥꯏꯕ, ꯍꯦꯂꯣꯏꯁꯤꯕꯨ ꯁꯥꯟꯅꯕ ꯌꯥꯕ꯭ꯔꯣ?" "ꯍꯥꯏ ꯑꯉꯥꯎꯕꯖꯥ, ꯀꯔꯤꯒꯤ ꯌꯥꯗꯅꯤ? ꯍꯦꯂꯣꯏ ꯁꯥꯟꯅꯕ, ꯍꯦꯂꯣꯏ ꯁꯥꯟꯅꯕ ꯍꯥꯏꯗꯅ ꯅꯣꯏ ꯐꯤꯂꯝꯗꯒ ꯌꯥꯝꯅ ꯂꯩꯗꯥꯏꯅꯦ, ꯗꯥꯛꯇꯔ ꯍꯦꯃꯣꯆꯟꯗ꯭ꯔꯒꯤ ꯍꯦꯂꯣꯏ, ꯍꯥ? ꯑꯗꯨꯒ ꯋꯥ ꯍꯥꯏꯒꯦ, ꯐꯤꯂꯝꯗ, ꯂꯥꯏꯔꯤꯛꯇ, ꯗ꯭ꯔꯃꯥꯗ ꯄꯪꯇꯧ ꯇꯧꯕ ꯑꯗꯨꯃꯥꯏꯅ ꯑꯁꯦꯡꯕ ꯇꯥꯏꯕꯪꯗꯗꯤ ꯌꯥꯗꯦ꯫" "ꯑꯦ, ꯑꯗꯨꯗꯤ ꯏꯄꯨ ꯃꯥꯏꯕ, ꯀꯃꯥꯏꯅ ꯇꯧꯕꯖꯥꯠꯅꯣ? ꯐꯤꯂꯝꯗꯒꯗꯤ ꯌꯥꯝꯅ ꯐꯖꯩ ꯍꯥꯏ, ꯋꯥꯔꯤ ꯂꯥꯏꯔꯤꯛꯇꯒꯗꯤ ꯌꯥꯝꯅ ꯐꯖꯩ ꯍꯥꯏ, ꯇꯁꯦꯡꯅꯃꯛꯀꯤꯗꯤ ꯊꯤꯕ ꯖꯥꯠꯂꯣ?" "ꯍꯥꯏ, ꯑꯗꯨ ꯍꯥꯏꯕ ꯅꯠꯇꯦꯅꯦ꯫ ꯃꯈꯣꯏꯁꯦ ꯐꯖꯕꯒꯤ ꯂꯥꯏꯔꯦꯝꯕꯤꯅꯤ꯫ ꯍꯤꯡꯆꯥꯕꯤꯅꯤꯅꯦ, ꯍꯤꯡꯆꯥꯕꯤ꯫ ꯃꯍꯥꯚꯥꯔꯠꯀꯤ ꯋꯥꯔꯤꯗ ꯍꯤꯔꯝꯕꯤꯅ ꯚꯤꯝꯗꯨ ꯐꯖꯔꯕ ꯗꯦꯕ ꯀꯩꯅꯥ ꯑꯃꯒꯤ ꯁꯛꯇꯝ ꯂꯧꯗꯨꯅ ꯁꯨꯝꯈꯤꯕ ꯑꯗꯨꯒꯨꯝꯅ ꯊꯣꯏꯗꯣꯛ ꯍꯦꯟꯗꯣꯛꯅ ꯃꯁꯛ ꯃꯇꯧ ꯐꯖꯔꯕ, ꯀꯨꯆꯨ ꯀꯨꯃꯦꯟ ꯄꯥꯜꯂꯕ ꯅꯨꯄꯤ ꯑꯃ ꯑꯣꯟꯊꯣꯔꯛꯂꯛꯂꯦ ꯍꯥꯏꯔꯒ ꯅꯈꯣꯏꯁꯦ ꯄꯨꯡꯁꯨꯝ ꯁꯨꯝꯈꯤꯗꯧꯔꯤꯕꯅꯤ꯫ ꯅꯣꯏꯅ ꯇꯧꯒꯦ ꯈꯜꯂꯝꯕ ꯊꯕꯛꯀ ꯄꯨꯡꯆꯥꯏ ꯆꯥꯏꯒꯗꯧꯔꯤꯕ ꯖꯥꯠꯅꯤ꯫ ꯃꯤꯍꯨꯟ ꯅꯥꯝꯃ ꯆꯣꯏꯗꯅ ꯉꯥꯎꯒꯗꯧꯔꯤꯕꯅꯤꯅꯦ꯫ ꯑꯗꯨꯅ ꯃꯈꯣꯏꯁꯦ ꯁꯣꯛꯅꯔꯨꯕ ꯁꯝꯅꯔꯨꯕ ꯌꯥꯕꯖꯥꯠ ꯅꯠꯇꯦ꯫ ꯍꯅꯨꯊꯪꯗ ꯑꯔꯦꯝꯕꯗ ꯑꯩꯈꯣꯏ ꯐꯥꯎꯕ ꯉꯥꯎꯒꯗꯧꯔꯤꯕꯅꯤ꯫" "ꯑꯗꯨꯕꯨ ꯏꯄꯨ, ꯍꯦꯂꯣꯏ ꯁꯥꯟꯅꯔꯗꯤ ꯄꯩꯁꯥ ꯃꯌꯥꯝ ꯑꯃ ꯄꯥꯏꯔꯤꯕꯗꯣ, ꯑꯗꯨꯗꯤ ꯆꯨꯝꯗ꯭ꯔꯣ? ꯊꯕꯛꯀ ꯇꯧꯍꯜꯂꯤꯗꯨꯗꯤ?" "ꯍꯥꯏ, ꯄꯪꯌꯥ ꯌꯥꯕ ꯅꯠꯇꯦꯅꯦ꯫ ꯑꯩ ꯍꯥꯏꯒꯦꯁꯦ, ꯂꯝꯂꯩꯃ ꯇꯔꯦꯠ ꯍꯥꯏꯕꯁꯤ ꯃꯥꯒꯤ ꯃꯥꯒꯤ ꯃꯇꯝꯗꯨꯒꯤ ꯑꯣꯏꯅ ꯑꯣꯟꯈꯤꯕ ꯁꯥꯌꯣꯟꯗꯨꯅ ꯇꯔꯦꯠ ꯊꯣꯛꯄꯒꯤ ꯋꯥꯅꯤ꯫ ꯃꯁꯥꯗꯤ ꯑꯃꯠꯇꯅꯤꯅꯦ꯫ ꯃꯈꯣꯏꯁꯤꯡꯁꯦ ꯑꯃꯒ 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 ꯆꯞ ꯃꯥꯟꯅꯩ꯫ ꯃꯍꯩ ꯍꯩꯕ, ꯃꯁꯛ ꯃꯇꯧ ꯐꯖꯕ꯫ ꯑꯗꯨꯗꯒꯤ ꯍꯦꯟꯅ ꯁꯥꯊꯤꯔꯤꯕꯗꯤ ꯃꯈꯣꯏꯁꯤ ꯍꯤꯡꯆꯥꯕꯤꯅꯤꯅ ꯃꯇꯝ ꯂꯩꯕ ꯈꯤꯕꯤꯛꯇ ꯑꯩꯈꯣꯏꯁꯦ ꯃꯣꯏꯒꯤ ꯃꯆꯤꯟꯖꯥꯛ ꯑꯣꯏꯅꯅꯕ ꯁꯤꯜꯂꯛꯀꯗꯧꯔꯤꯕꯅꯤ꯫ ꯑꯩꯈꯣꯏꯒꯤ ꯑꯄꯥꯝꯕ ꯄꯤꯔꯛꯀꯗꯧꯔꯤꯕꯅꯤ꯫ ꯑꯁꯤ ꯁꯝꯅ ꯍꯥꯏꯔꯕꯗ ꯅꯈꯣꯏꯅ ꯈꯣꯏ ꯆꯣꯞꯄ ꯃꯇꯝꯗ ꯉꯥꯗꯨꯅ ꯄꯥꯝꯒꯗꯕ ꯀꯔꯤꯅꯣ ꯍꯥꯏꯗꯅ ꯅꯈꯣꯏ ꯍꯣꯠꯇꯅ ꯊꯤꯔꯤꯔꯣ? ꯑꯁꯤꯗꯤ ꯊꯪꯒꯥꯜ ꯕꯖꯥꯔꯗ ꯉꯥꯅ ꯌꯥꯝꯅ ꯄꯥꯝꯕ, ꯈꯣꯏ ꯆꯣꯞꯄꯗ ꯁꯤꯖꯤꯟꯅꯕ ꯌꯥꯕ ꯉꯥꯒꯤ ꯃꯆꯤꯟꯖꯥꯛ ꯑꯃ ꯊꯣꯛꯑꯦ꯫ ꯃꯗꯨ ꯂꯦꯡꯁꯤꯜꯂꯒ ꯏꯁꯤꯡꯗ ꯇꯛ ꯊꯥꯗꯈꯤꯕꯗ ꯁꯦꯀꯦꯟ 3ꯗ ꯉꯥ ꯄꯨꯛꯂꯥꯎꯕꯤ ꯀꯦꯖꯤ ꯃꯈꯥꯏ ꯇꯥꯕ ꯑꯃ ꯂꯛꯏ ꯀꯥꯀꯥ ꯍꯥꯏꯗꯅ ꯍꯥꯏꯔꯗꯤ ꯃꯗꯨ ꯅꯣꯏ ꯇꯔꯥ ꯆꯠꯄꯤ ꯄꯥꯏꯗꯅ ꯆꯦꯟꯅꯤꯅꯦ꯫ ꯑꯦ, ꯏꯄꯨ, ꯑꯗꯨꯗꯤ ꯆꯨꯝꯃꯕꯅꯤꯅꯦ꯫ ꯑꯗꯨꯃꯥꯏꯅ ꯇꯧꯗꯅ ꯂꯝꯂꯩꯃꯁꯤꯡꯁꯤ ꯊꯣꯔꯛꯂꯒ ꯅꯈꯣꯏꯅ ꯀꯔꯤ ꯄꯥꯝꯂꯤꯕꯒꯦ ꯍꯥꯏꯕꯁꯤ, ꯃꯁꯤꯅꯤ ꯃꯈꯣꯏꯅ ꯍꯥꯟꯅ ꯊꯤꯑꯣꯔꯤ ꯇꯧꯔꯛꯀꯗꯧꯔꯤꯕꯁꯦ꯫ ꯑꯗꯩꯗꯤ ꯀꯩꯗꯧꯔꯅꯤ? ꯅꯣꯏꯁꯤ ꯄꯨꯡ ꯁꯨꯝ ꯁꯨꯝꯗꯅ ꯃꯁꯤꯗ ꯈꯣꯡꯕꯥꯟ ꯂꯨꯄꯥ ꯅꯥꯔꯛ ꯃꯣꯡꯁꯣꯡ ꯆꯤꯡꯌꯥ ꯇꯝꯌꯥ ꯀꯣꯏꯄꯨ ꯄꯨꯈꯤꯗꯧꯔꯤꯕꯅꯤ꯫ ꯑꯗꯨꯕꯨ ꯏꯄꯨ, ꯉꯥꯏꯈꯣꯅꯦ, ꯃꯥ ꯁꯥꯟꯅꯔꯒ ꯏꯅꯥꯛ ꯈꯨꯜꯂꯤꯁꯤꯅ ꯀꯝꯗꯧꯕ? ꯍꯥꯏ, ꯃꯗꯨꯗꯅꯤꯅꯦ ꯑꯩꯅ ꯋꯥꯔꯤ ꯂꯥꯛꯀꯗꯧꯔꯤꯁꯤ꯫ ꯃꯈꯣꯏ ꯁꯥꯟꯅꯕ ꯍꯥꯏꯕꯁꯤ ꯑꯔꯥꯏꯕ ꯅꯠꯇꯦ꯫ ꯆꯥꯎꯔꯕ ꯀꯩꯖꯥꯎ ꯑꯃ ꯃꯉꯛꯁꯝꯗ ꯊꯧꯔꯤ ꯊꯨꯔꯒ ꯊꯦꯝꯗꯨꯅ ꯅꯧꯗꯨꯅ ꯁꯤꯖꯤꯟꯅꯕꯒꯨꯝꯕꯅꯤ꯫ ꯑꯩꯈꯣꯏꯁꯤ ꯃꯣꯏꯒꯤ ꯁꯨꯝꯍꯠ ꯂꯥꯡꯗ ꯄꯪꯊꯔꯕꯗꯧꯅ ꯑꯩꯈꯣꯏꯁꯦ ꯇꯧꯒꯗꯕꯅꯤ꯫ ꯑꯗꯨꯒ ꯃꯥꯅꯁꯨ ꯉꯝꯍꯜꯂꯣꯏꯗꯕꯅꯤ꯫ ꯑꯩꯈꯣꯏꯒꯤ ꯏꯈꯥꯗ ꯊꯝꯅꯕꯁꯨ ꯍꯣꯠꯅꯔꯣꯏꯗꯕꯅꯤ꯫ ꯑꯗꯨꯒ ꯃꯈꯣꯏꯒꯤ ꯃꯈꯥꯗ ꯂꯩꯅꯕꯁꯨ ꯍꯣꯠꯅꯔꯣꯏꯗꯕꯅꯤ꯫ ꯑꯌꯥꯝꯕ ꯃꯇꯝꯗ ꯃꯈꯣꯏꯅ ꯍꯥꯏꯒꯗꯧꯔꯤꯕꯁꯤ ꯆꯤꯡꯌꯥ ꯇꯝꯌꯥꯗ ꯀꯣꯏꯔꯨꯁꯤ ꯍꯥꯏꯕꯁꯤꯗꯅꯤ ꯍꯥꯏꯔꯛꯀꯗꯣꯏꯁꯤ꯫ ꯃꯗ ꯃꯇꯨꯡ ꯏꯟꯗꯅ ꯆꯤꯡꯌꯥ ꯇꯝꯌꯥ ꯂꯧꯕꯨꯛ ꯂꯝꯍꯥꯡꯗ ꯆꯠꯂꯨꯔꯕ ꯂꯣꯏꯔꯦ ꯃꯤꯗꯨꯃ꯫ ꯃꯗꯨ ꯅꯠꯇꯗꯅ ꯑꯩꯈꯣꯏꯅ ꯍꯥꯏꯔꯛ ꯍꯥꯏꯔꯛꯄ ꯖꯒꯥꯗꯨ ꯈꯛꯇꯗ ꯑꯩꯈꯣꯏꯅ ꯎꯅꯅꯕ ꯁꯤꯟꯒꯗꯕꯅꯤ꯫ ꯃꯅꯤꯡꯒꯤ ꯋꯥꯄꯟꯗ ꯂꯥꯛꯎ, ꯅꯣꯏꯅ ꯀꯧꯈꯤꯒꯗꯕꯅꯤ꯫ ꯃꯅꯤꯡꯒꯤ ꯑꯗꯨꯗ ꯂꯥꯛꯎ, ꯃꯈꯣꯏꯗ ꯀꯧꯈꯤꯒꯗꯧꯔꯤꯕꯅꯤ꯫ ꯅꯈꯣꯏꯅ ꯊꯥꯕ ꯃꯇꯝ, ꯅꯈꯣꯏꯒꯤ ꯃꯐꯝ ꯑꯗꯨꯗꯩꯗꯨꯗ ꯃꯈꯣꯏꯅ ꯂꯥꯛꯍꯟꯒꯗꯕꯅꯤ, ꯃꯈꯣꯏꯗ ꯂꯩꯍꯟꯒꯗꯕꯅꯤ꯫ ꯃꯈꯣꯏꯅ ꯊꯥꯔꯛꯄ ꯃꯇꯝ, ꯃꯈꯣꯏꯅ ꯆꯠꯅꯤꯡꯕ ꯂꯝꯗ ꯆꯠꯂꯨꯕ ꯑꯃꯗꯤ ꯆꯪꯂꯨꯕ ꯌꯥꯕ ꯅꯠꯇꯦ꯫ ꯃꯗꯨ ꯁꯨꯝꯕ ꯍꯧꯔꯛꯂꯤꯕꯅꯤ꯫ ꯉꯥꯏꯈꯣ, ꯅꯣꯏꯅ ꯂꯝꯂꯩꯃ ꯍꯦꯔꯣꯏ ꯇꯔꯦꯠꯀꯤ ꯃꯔꯝꯗ ꯌꯥꯝꯅ ꯐꯖꯅ ꯍꯪꯂꯛꯂꯤꯕ ꯑꯁꯤꯕꯨ ꯁꯥꯟꯅꯒꯦ ꯍꯥꯏꯔꯤꯕ꯭ꯔꯥꯅꯦ? ꯏꯄꯨ, ꯁꯥꯟꯅꯅꯤꯡꯉꯤꯕꯅꯤꯅꯦ꯫ ꯄꯩꯁꯥꯒꯗꯨ ꯃꯌꯥꯝ ꯄꯥꯏꯔꯕꯗꯤ ꯑꯩꯈꯣꯏꯁꯨ ꯅꯨꯄꯤꯅ ꯌꯥꯗꯕꯁꯤ ꯌꯥꯔꯦꯗꯅ꯫ ꯍꯦꯔꯥ ꯏꯕꯣ ꯑꯇꯣ, ꯅꯨꯄꯤꯅ ꯌꯥꯗꯕꯒꯤ ꯍꯦꯂꯣꯏ ꯁꯥꯟꯅꯕ ꯍꯧꯅꯗꯦꯗ꯫ ꯅꯨꯄꯤ ꯍꯥꯏꯕꯁꯤꯗꯤꯅꯦ ꯏꯕꯨꯡꯉꯣ, ꯁꯦ, ꯑꯩꯈꯣꯏꯅ ꯂꯩꯋꯥ ꯑꯃꯇꯪ ꯀꯥꯝꯈꯤꯕꯗ ꯕꯦꯔꯦ ꯕꯦꯔꯦ ꯄꯦꯠꯊꯒꯗꯧꯔꯤꯕꯅꯤ꯫ ꯃꯈꯣꯏꯅ ꯐꯥꯎꯔꯦ ꯒꯥꯏꯗꯅ ꯃꯨꯛꯂꯤꯕꯁꯤ ꯍꯪꯒꯥꯝ ꯄꯤꯔꯤ, ꯍꯪꯒꯥꯝ ꯃꯅꯥ ꯅꯤꯡꯊꯝꯊꯥꯗ ꯄꯦꯔꯦꯛ ꯄꯦꯔꯦꯛ ꯂꯥꯎꯕꯗꯨ ꯃꯩꯅꯤꯟ ꯇꯥꯕꯗ ꯕꯔ ꯄꯠꯈꯤꯕ ꯑꯗꯨꯒꯨꯝꯅ ꯄꯠꯈꯤꯒꯗꯧꯔꯤꯕꯅꯤꯅꯦ꯫ ꯑꯗꯣ ꯐꯠꯇꯕ ꯂꯝꯕꯤꯗ ꯅꯨꯄꯤꯕꯨ ꯌꯥꯅꯅꯕ ꯆꯠꯀꯦꯗꯤ ꯈꯟꯒꯅꯨ꯫ ꯈꯪꯂꯛꯄ ꯃꯤꯀꯨꯞꯇꯅꯤ ꯏꯕꯨꯡꯉꯣ, ꯏꯃꯨꯡ ꯀꯥꯏꯕ ꯌꯥꯝꯅ ꯂꯩꯔꯕꯅꯤ ꯍꯥꯏ꯫ ꯑꯗꯨꯝꯅ ꯇꯨꯕꯣꯟꯕꯤ ꯑꯃꯗꯤ ꯂꯩꯔꯤꯕ ꯑꯉꯥꯡꯁꯤꯡꯗꯨꯒ ꯂꯥꯏ ꯇꯤꯟꯒꯤ ꯃꯔꯝꯗ ꯑꯁꯨꯝ ꯋꯥꯔꯤ ꯁꯥꯟꯅꯔꯤꯉꯩ ꯅꯣꯔꯦꯁꯅ, "ꯑꯗꯣ ꯏꯄꯨ, ꯕꯨꯠꯇꯒꯤ ꯄꯩꯁꯥ ꯄꯨꯕ ꯍꯥꯏꯁꯤꯅ ꯀꯃꯥꯏ ꯇꯧꯕꯖꯥꯠꯅꯣ?" "ꯕꯨꯠꯇꯒꯤ ꯄꯩꯁꯥ ꯄꯨꯕꯗꯤ ꯌꯥꯏ ꯍꯩꯕꯣ, ꯑꯗꯨꯕꯨꯅꯦ, ꯁꯤꯡꯗꯕꯗꯤ ꯌꯥꯗꯦ꯫ ꯀꯔꯤꯒꯨꯝꯕꯗ ꯅꯍꯥꯛꯅ ꯕꯨꯠꯇꯒꯤ ꯄꯩꯁꯥ ꯄꯨꯔꯒ ꯁꯤꯡꯉꯝꯗꯕ ꯊꯣꯛꯂꯕꯗꯤ, ꯅꯪ ꯑꯁꯦ ꯃꯥꯒꯤ ꯃꯈꯥꯗ ꯑꯗꯨꯃꯛ ꯂꯩꯈ꯭ꯔꯒꯗꯕꯅꯤ꯫" "ꯏꯄꯨ, ꯃꯥꯒꯤ ꯃꯈꯥꯗ ꯂꯩꯕ ꯍꯥꯏꯁꯤ ꯀꯩꯗꯧꯗꯣꯏꯅꯣ?" "ꯀꯩꯗꯧꯕ ꯍꯥꯏꯕꯕꯨ ꯏꯕꯨꯡꯉꯣ, ꯂꯛꯅꯔꯛꯀꯗꯧꯔꯤꯕꯅꯤꯅꯦ꯫" "ꯃꯗꯨꯃꯛꯇꯤ ꯑꯩꯁꯨ ꯈꯪꯗ꯭ꯔꯦ, ꯁꯤꯔꯨꯗ꯭ꯔꯤꯕꯅꯤꯅ꯫" "ꯑꯩ, ꯅꯣꯏꯕꯨ ꯕꯨꯠ ꯁꯥꯟꯅꯔꯒ ꯄꯩꯁꯥ ꯇꯥꯟꯒꯦ ꯍꯥꯏꯔꯤꯕ꯭ꯔꯥꯅꯦ?" "ꯏꯄꯨ, ꯌꯥꯔꯗꯤ ꯃꯗꯨ ꯃꯑꯣꯡ ꯃꯑꯣꯡ ꯁꯨꯝ ꯌꯦꯡꯉꯤꯕꯖꯥꯠꯅꯤꯗ꯫" "ꯃꯃꯥꯡ ꯆꯍꯤꯗ ꯑꯩꯅ ꯕꯨꯠ ꯑꯃꯗꯒꯤ ꯂꯨꯄꯥ 500 ꯈꯛ ꯄꯨꯈꯤꯕꯅꯤ꯫ ꯃꯗꯨ ꯑꯩ ꯍꯧꯖꯤꯛ ꯐꯥꯎ ꯁꯤꯡꯗ꯭ꯔꯤ꯫ ꯑꯩꯅ ꯆꯍꯤ 4 ꯂꯩꯔꯒ ꯁꯤꯡꯒꯦꯗꯅ ꯍꯥꯏꯈꯤꯕꯅꯤ꯫ ꯃꯗꯨ ꯊꯧꯕꯁꯨ ꯂꯥꯛꯇꯦ꯫ ꯁꯤꯡꯗꯕꯗꯤ ꯌꯥꯔꯣꯏ꯫ ꯕꯨꯠꯇꯒꯤ ꯄꯩꯁꯥ ꯄꯨꯕ ꯍꯥꯏꯕꯁꯦ ꯏꯂꯥꯏ ꯂꯥꯏꯕ ꯊꯕꯛ ꯑꯃ ꯅꯠꯇꯦ꯫ ꯋꯥꯍꯩꯗꯕꯨ ꯑꯗꯨꯛ ꯂꯥꯏꯕꯒꯤ ꯋꯥꯅꯤ꯫ ꯇꯧꯗꯕꯅꯗꯤ ꯍꯦꯟꯅ ꯐꯩ꯫ ꯑꯗꯣ ꯉꯥꯏꯈꯣꯅꯦ ꯏꯄꯨ ꯃꯥꯏꯕ, ꯃꯣꯏꯗꯒꯤ ꯄꯩꯁꯥ ꯄꯨꯕꯁꯤ ꯂꯤꯃꯤꯠꯀ ꯂꯩꯕ꯭ꯔꯣ? ꯂꯨꯄꯥ ꯀꯌꯥꯗꯒꯤꯅ ꯀꯌꯥ ꯐꯥꯎꯕ ꯄꯨꯕ ꯌꯥꯒꯦꯕ?" "ꯑꯩ ꯍꯥꯏꯒꯦ ꯏꯕꯨꯡꯉꯣ꯫ ꯕꯨꯠꯁꯤꯅꯅꯦ, ꯅꯈꯣꯏꯒꯤ ꯇꯧꯒꯗꯧꯔꯤꯕ ꯊꯕꯛ ꯑꯗꯨꯒꯤ ꯃꯇꯥꯡꯗ ꯃꯥꯅ ꯍꯥꯟꯅ ꯅꯩꯅꯔꯛꯀꯗꯧꯔꯤꯕꯅꯤ꯫ ꯑꯗꯨꯒ ꯃꯥꯅ ꯄꯤꯕ ꯉꯝꯒꯗꯕ ꯆꯥꯡꯁꯨ ꯅꯉꯣꯟꯗ ꯍꯥꯏꯔꯛꯀꯅꯤ꯫ ꯑꯗꯨꯒ ꯄꯨꯅꯒꯗꯧꯔꯤꯕꯅꯤ꯫ ꯃꯗꯨ ꯅꯠꯇ꯭ꯔꯕꯗꯤ ꯄ꯭ꯔꯤꯊꯤꯕꯤꯁꯤ ꯂꯩꯕ ꯀꯣꯟꯅꯅꯕꯒꯤ ꯄꯩꯁꯥ ꯄꯤꯌꯨ ꯍꯥꯏꯈ꯭ꯔꯕꯗꯤ, ꯄꯤꯔꯛꯂꯕꯗꯤ ꯄ꯭ꯔꯤꯊꯤꯕꯤꯁꯤ ꯂꯩꯔꯗꯤ ꯄꯩꯁꯥ ꯄꯨꯝꯅꯃꯛ ꯑꯩꯒꯤ ꯑꯣꯏꯔꯦ꯫ ꯑꯗꯨꯗꯤ ꯃꯥꯒꯤ ꯄꯩꯁꯥꯗꯨꯗꯤ ꯄꯤꯊꯣꯛꯈꯤꯕ ꯌꯥꯔꯦꯅꯦ, ꯍꯥ? ꯏꯄꯨ, ꯌꯥꯔꯦꯁꯦ꯫ ꯚꯨꯠ ꯀꯧꯊꯣꯛꯅꯕꯗꯣ, ꯃꯗꯨꯒꯤ ꯂꯥꯏꯋꯥꯗꯣ ꯂꯩꯔꯗꯤ ꯑꯩꯈꯣꯏ ꯃꯌꯥꯝ ꯐꯝꯃꯤꯉꯩꯁꯤꯗ ꯑꯃꯨꯛꯇ ꯀꯧꯊꯣꯔꯛꯎꯅꯦ꯫ ꯚꯨꯠꯇꯣ ꯑꯝꯇ ꯌꯦꯡꯒꯦꯕ꯫ ꯍꯩ, ꯑꯄꯪꯕꯁꯤꯡ ꯑꯁꯤꯗꯤ꯫ ꯚꯨꯠ ꯑꯁꯤꯕꯨ ꯑꯩꯈꯣꯏ ꯃꯌꯥꯝ ꯂꯩꯔꯤꯉꯩꯗ ꯁ꯭ꯋꯥꯏ ꯍꯦꯛꯇ ꯊꯣꯛꯂꯛꯀꯗ꯭ꯔꯣ? ꯑꯗꯨꯒꯤꯁꯨ ꯃꯊꯛꯇ ꯚꯨꯠ ꯀꯧꯊꯣꯛꯂꯕꯗꯤ ꯀꯧꯊꯣꯛꯂꯤꯕ ꯃꯤ ꯑꯗꯨꯒ ꯀꯣꯟꯅꯅ ꯆꯠꯃꯤꯟꯅꯔꯤꯕꯁꯤꯡ ꯑꯗꯨꯁꯨ ꯃꯐꯝ ꯂꯦꯡꯕ ꯌꯥꯗꯦ, ꯆꯦꯟꯕ ꯌꯥꯕ ꯅꯠꯇꯦꯅꯦ꯫ ꯑꯩꯅ ꯚꯨꯠꯇꯨ ꯀꯧꯊꯣꯛꯂꯨꯔꯒ ꯅꯈꯣꯏꯅ ꯚꯨꯠꯇꯨ ꯎꯕꯗꯒꯤ ꯈꯪꯗꯨꯅ ꯆꯦꯟꯈ꯭ꯔꯕꯗꯤ ꯑꯩ ꯑꯣꯏꯅ ꯑꯋꯥꯕ ꯇꯥꯍꯧꯔꯒꯗꯧꯔꯤꯕꯅꯤ꯫ ꯍꯥꯏ, ꯊꯋꯥꯏꯁꯦ ꯅꯨꯡꯕꯨꯗꯤ ꯅꯨꯡꯉꯥꯏꯇꯦ, ꯁꯤꯖꯅꯤꯡꯉꯦ ꯍꯥꯏꯕꯕꯨ ꯆꯤꯟꯗ ꯄꯪꯍꯥꯏ ꯍꯥꯏꯕꯒꯤ ꯋꯥꯅꯤ, ꯍꯧꯖꯤꯛꯀꯥꯟꯗꯤ ꯌꯥꯝꯅ ꯍꯤꯡꯅꯤꯡꯉꯤꯕ ꯖꯥꯠꯅꯤ ꯑꯩ꯫ ꯑꯗꯨꯝꯅ ꯑꯃꯥꯏꯕ ꯇꯨꯕꯣꯟꯕꯤꯅ ꯋꯥ ꯑꯁꯨꯝ ꯉꯥꯡꯂꯒ ꯂꯩꯕ ꯑꯗꯨꯗ ꯅꯣꯔꯦꯁꯅ ꯚꯨꯠ ꯀꯧꯊꯣꯛꯅꯕꯒꯤꯗꯃꯛꯇ ꯍꯟꯖꯤꯟ ꯍꯟꯖꯤꯟ ꯍꯥꯏꯔꯛꯂꯤ꯫ ꯅꯣꯔꯦꯁꯅ ꯍꯥꯏꯔꯛꯄ ꯑꯗꯨꯗ ꯃꯌꯥꯝꯁꯨ ꯅꯤꯁꯥꯒ ꯄꯥꯟꯈꯠꯅꯔꯛꯄꯒ, "ꯚꯨꯠ ꯑꯗꯣ ꯀꯧꯊꯣꯛꯑꯣ, ꯑꯩꯈꯣꯏꯁꯨ ꯌꯦꯡꯅꯤꯡꯉꯤ, ꯑꯩꯈꯣꯏꯁꯨ ꯌꯦꯡꯅꯤꯡꯉꯤ" ꯍꯥꯏꯔꯛꯂꯤ꯫ ꯃꯇꯝ ꯑꯗꯨꯗ ꯇꯨꯕꯣꯟꯕꯤꯅ, "ꯐꯔꯦ, ꯐꯔꯦ, ꯅꯈꯣꯏꯅ ꯎꯅꯤꯡꯂꯤꯕ ꯚꯨꯠ ꯑꯗꯣ ꯑꯩ ꯍꯧꯖꯤꯛꯃꯛ ꯀꯧꯊꯣꯛꯀꯦ꯫ ꯑꯗꯨꯒ ꯀꯔꯤꯒꯨꯝꯕ ꯅꯈꯣꯏ ꯆꯦꯟꯅꯕ ꯊꯣꯛꯂꯕꯗꯤ ꯆꯦꯜꯂꯤꯕ ꯃꯤ ꯑꯗꯣ ꯏꯀꯨꯏ ꯀꯨꯏꯗꯅ ꯑꯗꯨꯃꯛ ꯁꯤꯈ꯭ꯔꯒꯗꯕꯅꯤ꯫ ꯃꯈꯣꯏꯒꯤ ꯃꯁꯥꯗ ꯇꯝꯅꯕꯒꯤ ꯃꯑꯣꯡ ꯀꯌꯥ ꯎꯕ ꯐꯪꯒꯅꯤ꯫ ꯑꯃꯗꯤ ꯆꯥꯔꯦ ꯆꯥꯐꯝ ꯈꯪꯂꯣꯏ, ꯇꯨꯝꯂꯦ ꯇꯨꯝꯐꯝ ꯈꯪꯂꯣꯏ, ꯄꯣꯊꯥꯔꯦ ꯅꯨꯡꯉꯥꯏꯐꯝ ꯈꯪꯂꯣꯏ꯫ ꯃꯥꯗꯣ ꯃꯇꯝ ꯄꯨꯝꯅꯃꯛꯇ ꯑꯗꯨꯝ ꯈꯣꯏꯔꯥꯡ ꯈꯣꯏꯁꯥꯎꯔꯒ ꯑꯗꯨꯝ ꯂꯩꯔꯒꯗꯕꯅꯤꯀꯣ꯫ ꯑꯗꯨꯅ ꯀꯅꯥꯝꯇ ꯆꯦꯟꯕ ꯌꯥꯔꯣꯏ꯫ ꯑꯩꯅ ꯀꯧꯊꯣꯛꯄꯅꯤꯅ ꯑꯩꯅ ꯑꯃꯨꯛ ꯂꯣꯏꯁꯤꯟꯒꯗꯧꯔꯤꯕꯅꯤ꯫ ꯅꯈꯣꯏ ꯌꯥꯅꯔꯕ꯭ꯔꯣ?" ꯑꯃꯥꯏꯕ ꯇꯨꯕꯣꯟꯕꯤꯒꯤ ꯃꯑꯣꯡ ꯑꯁꯤꯗ ꯃꯈꯣꯏꯁꯤꯡ ꯑꯗꯣ ꯍꯦꯟꯅ ꯍꯦꯟꯅ ꯂꯥꯡꯇꯛꯅꯔꯛꯂꯤ꯫ ꯃꯔꯝ ꯑꯗꯨꯅ ꯃꯈꯣꯏ ꯃꯌꯥꯝꯅ, "ꯍꯣꯏ, ꯑꯩꯈꯣꯏ ꯀꯅꯥꯃꯠꯇ ꯆꯦꯜꯂꯣꯏ" ꯍꯥꯏꯗꯨꯅ ꯑꯃꯥꯏꯕ ꯇꯨꯕꯣꯟꯕꯤꯗ ꯊꯥꯖꯕ ꯄꯤꯔꯤ꯫ ꯃꯁꯤꯒꯤ ꯃꯇꯨꯡ ꯑꯃꯥꯏꯕ ꯇꯨꯕꯣꯟꯕꯤꯅ, "ꯐꯔꯦ, ꯐꯔꯦ, ꯑꯗꯨꯗꯤ" ꯍꯥꯏꯗꯨꯅ ꯃꯈꯣꯏꯅ ꯆꯥꯕ ꯊꯛꯄꯒꯤ ꯊꯝꯂꯤꯕ ꯏꯟꯖꯥꯡ ꯑꯊꯣꯡꯕꯗꯣ ꯃꯍꯥꯛꯅ ꯄꯥꯇ꯭ꯔ ꯑꯃꯗ ꯍꯥꯞꯂꯦ꯫ ꯑꯗꯨꯒ ꯈꯤꯇꯪ ꯂꯥꯞꯇꯛꯅ ꯊꯣꯛꯈ꯭ꯔꯒ ꯂꯩꯋꯥ ꯇꯤꯟꯋꯥꯗꯣ ꯉꯔꯪ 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 ꯁꯣꯜꯂꯤ꯫ ꯑꯗꯨꯝꯅ ꯁꯣꯜꯂꯛꯄ ꯑꯗꯨꯗꯗꯤ ꯉꯁꯥꯏ ꯃꯈꯩ ꯇꯨꯃꯤꯟꯅ ꯂꯩꯔꯝꯕ ꯖꯒꯥꯗꯣ ꯅꯨꯡꯁꯤꯠ ꯀꯟꯅ ꯀꯟꯅ ꯁꯤꯠꯄ ꯍꯧꯔꯛꯂꯤ꯫ ꯇꯧꯔꯛꯂꯤꯕ ꯃꯑꯣꯡ ꯑꯁꯤꯗ ꯃꯈꯣꯏ ꯃꯃꯥꯟꯅꯕ ꯅꯣꯔꯦꯁ, ꯈꯣꯃꯩ ꯑꯃꯗꯤ ꯆꯥꯎꯕ ꯃꯈꯣꯏꯁꯤꯡ ꯑꯗꯣ ꯄꯥꯈꯠꯅꯕ ꯍꯧꯔꯛꯂꯕꯅꯤ꯫ ꯃꯈꯣꯏ ꯄꯨꯟꯅ ꯃꯔꯤ ꯃꯉꯥ ꯁꯨꯔꯤꯕꯅꯤ꯫ ꯑꯗꯨꯝꯅ ꯂꯩꯔꯤꯉꯩ ꯃꯇꯝ ꯑꯗꯨꯗ ꯑꯃꯥꯏꯕ ꯇꯨꯕꯣꯟꯕꯤꯅ, "ꯍꯩ, ꯍꯩ, ꯍꯩ, ꯂꯥꯛꯑꯦꯍꯦ, ꯂꯥꯛꯑꯦꯍꯦ꯫ ꯑꯉꯥꯡꯁꯥ ꯅꯈꯣꯏ ꯀꯤꯒꯅꯨꯀꯣ, ꯑꯩꯅ ꯍꯥꯏꯈꯤꯕꯗꯨꯅꯤ꯫ ꯅꯈꯣꯏꯅ ꯁꯤꯗꯒꯤ ꯀꯔꯤꯒꯨꯝꯕ ꯆꯦꯟꯈꯤꯕ ꯊꯣꯛꯂꯕꯗꯤ ꯑꯩꯈꯣꯏ ꯄꯨꯟꯅ ꯋꯥꯃꯤꯟꯅꯒꯗꯧꯔꯤꯕꯅꯤ ꯍꯩ꯫" ꯑꯗꯨꯝꯅ ꯍꯥꯏꯔꯛꯄꯗ ꯃꯌꯥꯝꯗꯨ ꯇꯨꯃꯤꯟ ꯇꯨꯃꯤꯟ ꯂꯩꯔꯤ꯫ ꯃꯇꯝ ꯑꯗꯨꯗ ꯅꯣꯔꯦꯁꯅ, "ꯑꯗꯣ ꯏꯄꯨ, ꯀꯔꯥꯏꯅꯣ ꯚꯨꯠꯄꯨ? ꯑꯩꯈꯣꯏꯗꯤ ꯎꯗꯦꯅ ꯍꯩ꯫ ꯈꯣꯃꯩ, ꯅꯪ ꯎꯕ꯭ꯔꯣ?" ꯈꯣꯃꯩꯅ, "ꯀꯗꯥꯏꯗꯒꯤ ꯋꯥꯅꯣꯗ? ꯎꯕꯗꯤ ꯂꯥꯏꯔꯗꯅ ꯁꯥꯎꯍꯟꯕꯨ ꯐꯪꯗꯦ꯫" ꯃꯇꯝ ꯑꯗꯨꯗ ꯇꯨꯕꯣꯟꯕꯤꯅ, "ꯑꯦ, ꯅꯈꯣꯏꯅ ꯎꯔꯕꯗꯤ ꯉꯥꯎꯗꯅ ꯆꯠꯈꯤꯕ ꯇꯥꯔꯦ ꯍꯥꯏꯗꯅ ꯑꯩꯅ ꯎꯍꯟꯗꯕꯅꯤꯅꯦ꯫ ꯎꯍꯟꯕꯁꯨ ꯌꯥꯏꯅꯦ, ꯎꯍꯜꯂꯧꯔꯣ?" ꯁꯣꯝꯗ ꯅꯥꯀꯟꯗ ꯇꯥꯁꯟꯗꯨꯅ ꯂꯩꯔꯤꯕ ꯆꯥꯎꯕꯅ, "ꯌꯥꯔꯦ ꯏꯄꯨ, ꯎꯍꯜꯂꯅꯨ꯫ ꯑꯗꯨꯒꯤ ꯁꯔꯨꯛꯄꯨꯗꯤꯅꯦ, ꯃꯥꯗꯣ ꯂꯥꯛꯏ ꯍꯥꯏꯕꯒꯤ ꯀꯔꯤꯅꯣꯃ ꯏꯪꯒꯤꯠ ꯑꯝꯇꯪ ꯄꯤꯍꯜꯂꯣ꯫" "ꯍꯣꯏ, ꯍꯣꯏ, ꯍꯣꯏ꯫ ꯍꯩ, ꯑꯉꯥꯡꯁꯤꯡꯁꯤꯅ ꯅꯪ ꯏꯅꯥꯛꯇ ꯂꯩ ꯍꯥꯏꯕꯒꯤ ꯁꯥꯎꯍꯨꯝ ꯑꯝꯇꯪ ꯄꯤꯔꯛꯎ ꯍꯥꯏꯔꯤꯅꯦ꯫" ꯑꯗꯨꯝꯅ ꯍꯦꯛ ꯍꯥꯏꯔꯨꯕꯗ ꯆꯥꯎꯕꯗꯣ ꯃꯁꯥ ꯃꯇꯣꯝꯇ ꯅꯣꯡꯃꯗꯣꯡ ꯃꯊꯛꯇ, ꯍꯥꯏꯕꯗꯤ ꯃꯂꯪ ꯇꯔꯪꯗ ꯄꯥꯏꯈꯠꯂꯛꯂꯤ꯫ ꯑꯗꯨꯝꯅ ꯀꯅꯥꯒꯨꯝꯕ ꯑꯃꯅ ꯃꯍꯥꯛꯄꯨ ꯊꯥꯡꯒꯠꯄꯗꯧꯅ ꯄꯥꯏꯈꯠꯂꯛꯄ ꯑꯗꯨꯗ ꯃꯌꯥꯝꯗꯣ ꯕꯨꯔꯨꯡ ꯕꯨꯔꯨꯡ ꯆꯦꯟꯅꯔꯤ꯫ ꯇꯨꯕꯣꯟꯕꯤꯅ, "ꯆꯦꯟꯒꯅꯨ, ꯆꯦꯟꯒꯅꯨ, ꯑꯩꯅ ꯍꯥꯏꯕꯗꯨ ꯀꯥꯎꯒꯅꯨ" ꯍꯥꯏꯔꯛꯄꯗ ꯃꯌꯥꯝꯗꯣ ꯄꯨꯂꯞ ꯑꯃꯨꯛ ꯖꯒꯥ ꯑꯃꯗ ꯂꯩ꯫ ꯆꯥꯎꯕꯗꯤ ꯁꯣꯝꯗ ꯀꯣꯏꯂꯥꯎ ꯂꯥꯎꯔꯤꯕꯅꯤ, "ꯑꯩ ꯄꯥꯏꯔꯦ, ꯑꯩ ꯄꯥꯏꯔꯦ" ꯍꯥꯏꯗꯨꯅ꯫ ꯃꯇꯝ ꯑꯗꯨꯗ ꯇꯨꯕꯣꯟꯕꯤꯅ, "ꯍꯥꯏ, ꯑꯉꯥꯡꯗꯣ ꯄꯥꯈꯠꯂꯦ, ꯑꯃꯨꯛꯀ ꯊꯝꯃꯨ꯫" ꯑꯗꯨꯝꯅ ꯍꯥꯏꯔꯛꯄꯗ ꯆꯥꯎꯕꯗꯣ ꯂꯩꯃꯥꯏꯗ ꯕꯨꯝ ꯑꯃꯨꯛ ꯊꯥꯗꯔꯛꯏ꯫ ꯇꯨꯕꯣꯟꯕꯤꯅ, "ꯑꯥꯏ, ꯇꯦꯛꯇꯅ ꯂꯣꯏꯕ ꯇꯥꯔꯦꯅꯦ꯫" ꯑꯗꯨꯝꯅ ꯍꯥꯏꯔꯛꯄꯗꯨꯗ ꯃꯌꯥꯝꯅ, "ꯏꯄꯨ ꯍꯜꯍꯟꯈ꯭ꯔꯣ, ꯍꯜꯍꯟꯈ꯭ꯔꯣ, ꯍꯜꯍꯟꯈ꯭ꯔꯣ" ꯍꯥꯏꯗꯨꯅ ꯒꯤꯔꯤ ꯒꯤꯔꯤ ꯇꯛꯁꯤꯜꯂꯛꯂꯤ꯫ ꯃꯇꯝ ꯑꯗꯨꯗ ꯇꯨꯕꯣꯟꯕꯤꯅ, "ꯍꯥꯏ, ꯉꯥꯏꯍꯥꯛ ꯁꯥꯟꯅꯁꯤꯗꯅ꯫ ꯀꯔꯤ ꯇꯧꯕꯒꯤ ꯅꯈꯣꯏꯅ ꯀꯤꯔꯤꯕꯅꯣꯅꯦ? ꯃꯁꯛ ꯎꯕꯁꯨ ꯅꯠꯇꯕꯁꯤꯗ꯫ ꯁꯦ, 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 ꯁꯤꯒꯤ ꯈꯥꯕꯩꯁꯦ, ꯃꯁꯤ ꯂꯦꯞꯄꯒ ꯖꯒꯣꯏ ꯁꯥꯍꯟꯒꯦ ꯌꯦꯡꯉꯨ꯫ ꯍꯥꯏ, ꯈꯥꯕꯩꯁꯦ ꯑꯃꯨꯛꯇ ꯃꯊꯧ ꯇꯧꯍꯜꯂꯨ꯫" ꯑꯗꯨꯝꯅ ꯍꯥꯏꯔꯨꯕꯗ ꯌꯦꯟ ꯑꯣꯠꯈꯥꯏꯕꯒꯤ ꯊꯝꯂꯤꯕ ꯈꯥꯕꯩ ꯑꯗꯣ ꯂꯩꯃꯥꯏ ꯑꯗꯨꯗ ꯈꯥꯕꯩ ꯑꯗꯨꯒꯤ ꯁꯔꯨꯛꯅ ꯃꯊꯛꯇ ꯂꯩꯔꯒ ꯈꯥꯕꯩ ꯑꯗꯨꯒꯤ ꯃꯈꯥꯅ ꯂꯩꯃꯥꯏꯗ ꯆꯣꯡ ꯆꯣꯡꯗꯨꯅ ꯍꯨꯠ ꯍꯨꯠ ꯂꯩꯗꯨꯅ ꯂꯪ ꯑꯃ ꯀꯤꯁꯤꯜꯂꯒ ꯂꯦꯡꯍꯟꯕꯗꯧꯅ ꯂꯦꯡꯍꯜꯂꯛꯂꯤ꯫ ꯐꯟ ꯐꯟ ꯆꯣꯡꯕ ꯖꯒꯣꯏ ꯁꯥꯔꯛꯄꯗꯨꯗ ꯀꯨꯝꯍꯩ ꯅꯨꯡꯉꯥꯏꯔꯣꯗꯤ ꯍꯥꯏꯔꯨꯅꯨ, ꯑꯃꯨꯛꯇꯣꯏꯕ ꯂꯩꯔꯤꯕꯁꯤꯡ ꯑꯗꯣ, ꯌꯦꯡꯂꯤꯕꯁꯤꯡꯗꯣ ꯃꯁꯥ ꯄꯨꯝꯅꯃꯛ ꯊꯛ ꯊꯛ ꯅꯤꯛꯅꯔꯕꯅꯤ꯫ "ꯀꯔꯤꯅꯣ ꯇꯧꯔꯤꯕꯁꯤꯕꯨ ꯑꯔꯦꯝꯄꯥꯒꯤ ꯍꯥꯏꯖꯔꯣꯏꯗ" ꯍꯥꯏꯗꯨꯅ꯫ ꯑꯗꯨꯝꯅ ꯂꯩꯔꯤꯉꯩ ꯇꯨꯕꯣꯟꯕꯤꯅ ꯃꯨꯔꯨꯝ ꯃꯨꯔꯨꯝ ꯀꯔꯤꯅꯣ ꯈꯔ ꯁꯣꯟꯈꯤ꯫ ꯇꯨꯕꯣꯟꯕꯤꯅ "ꯌꯥꯗꯦ, ꯌꯥꯗꯦ" ꯍꯥꯏꯗꯨꯅ ꯂꯥꯎꯈꯠꯂꯛꯂꯤ꯫ ꯃꯌꯥꯝꯗꯣ ꯈꯪꯄ꯭ꯔꯦꯛ ꯍꯦꯛ ꯈꯪꯉꯤ, ꯑꯗꯨꯕꯨ ꯌꯥꯗꯦ ꯍꯥꯏꯔꯕꯁꯨ ꯈꯥꯝꯕ ꯅꯪꯍꯧꯗ꯭ꯔꯕ ꯃꯥꯜꯂꯤ꯫ ꯅꯣꯔꯦꯁ ꯈꯣꯃꯩ ꯑꯃꯗꯤ ꯂꯩꯔꯤꯕ ꯃꯌꯥꯝꯁꯤꯡ ꯑꯗꯨꯒꯤ ꯃꯈꯖꯥꯏꯗ ꯈꯨꯄꯥꯛꯅ ꯍꯥꯏꯖꯤꯟ ꯍꯥꯏꯖꯤꯟꯗꯨꯅ ꯊꯥꯖꯤꯜꯂꯛꯏ꯫ ꯆꯩꯅꯥꯈꯣꯜ ꯑꯗꯨꯅ ꯉꯥꯎꯃꯟꯈ꯭ꯔꯗꯨꯅ ꯃꯌꯥꯝꯗꯣ ꯃꯃꯥꯏ ꯅꯣꯟꯊꯔꯒ ꯈꯥꯡꯉꯤ꯫ ꯃꯗꯨꯒꯤ ꯃꯇꯨꯡꯗ ꯇꯨꯕꯣꯟꯕꯤꯅ "ꯂꯥꯎ, ꯂꯥꯎ, ꯂꯥꯎ, ꯂꯥꯎ" ꯍꯥꯏꯗꯨꯅ ꯑꯊꯥꯞꯄꯗ ꯆꯤꯡꯊꯣꯛꯈ꯭ꯔꯤ꯫ ꯁꯣꯝꯗꯅ ꯀꯝꯗꯧꯔꯤ? ꯂꯩꯍꯧꯔꯤꯕꯁꯤꯡ ꯑꯗꯨꯅ, "ꯀꯧꯈꯣꯕ, ꯍꯥ? ꯀꯧꯈꯣꯕ, ꯅꯣꯏ ꯕꯨꯠꯇꯨ ꯀꯧꯈꯣꯏꯕ꯫ ꯑꯁ, ꯑꯣꯏꯃꯥ, ꯈꯖꯥꯏꯁꯦ ꯋꯪ ꯋꯪ ꯂꯥꯎꯔꯤꯃꯦ꯫ ꯀꯩꯅꯣ, ꯄꯣꯝꯈꯠꯂꯦ, ꯄꯣꯝꯈꯠꯂꯦ꯫ ꯀꯗꯥꯏ ꯆꯠꯈ꯭ꯔꯦꯒꯤ ꯐꯣꯟꯗꯨꯅ?" ꯃꯌꯥꯝꯗꯣ ꯃꯥꯒꯤ ꯃꯥꯒꯤ ꯐꯣꯟꯗ ꯃꯥꯒꯤ ꯃꯥꯒꯤ ꯁꯛꯇꯝ ꯌꯦꯡꯅꯔꯤ꯫ ꯐꯖꯔꯦ, ꯈꯖꯥꯏꯗꯣ ꯈꯨꯕꯥꯛ ꯃꯔꯝ ꯉꯥꯡꯁꯪ ꯉꯥꯡꯅ ꯑꯃ ꯇꯥꯔꯤ꯫ ꯈꯖꯥꯏꯁꯤꯡ ꯑꯗꯣ ꯈꯣꯏꯔꯥ ꯌꯥꯟꯕꯗꯨ ꯉꯥꯏꯔꯦ ꯄꯣꯝꯂꯤꯕ꯫ ꯂꯩꯔꯤꯕꯁꯤꯡ ꯑꯗꯨꯅ ꯀꯧꯊꯣꯛꯍꯜꯂꯨ ꯍꯥꯏꯔꯤꯕ ꯃꯈꯣꯏꯁꯤꯡ ꯑꯗꯨ ꯑꯣꯟꯁꯟ ꯑꯣꯟꯁꯟꯗꯨꯅ ꯆꯩꯔꯤ꯫ ꯃꯇꯝ ꯑꯗꯨꯗ ꯃꯈꯣꯏꯁꯤꯡ ꯑꯗꯨꯅꯁꯨ ꯉꯁꯥꯏ ꯀꯧꯊꯣꯛꯏꯉꯩ ꯃꯅꯨꯡꯗꯗꯤ ꯀꯩꯁꯨ ꯍꯥꯏꯗꯦ, ꯍꯧꯖꯤꯛꯈꯛꯇ ꯑꯐꯥꯎ ꯁꯥꯔꯛꯏ ꯀꯩꯅꯣ, ꯅꯣꯏ ꯉꯁꯥꯏ ꯊꯤꯡꯕ ꯌꯥꯗ꯭ꯔꯣ ꯍꯥꯏꯗꯨꯅ ꯃꯈꯣꯏ ꯃꯁꯦꯟ ꯄꯪꯈꯠꯇ ꯈꯠꯅꯔꯤꯉꯩ ꯇꯨꯕꯣꯟꯕꯤ ꯆꯪꯉꯛꯂꯦ꯫ ꯑꯗꯨꯗꯨꯒ, "ꯑꯥꯏ, ꯅꯣꯏ ꯅꯈꯖꯥꯏꯁꯤꯗꯤ ꯐꯖꯔꯦ꯫ ꯑꯩ ꯆꯥꯕꯕꯨ ꯌꯥꯗꯧꯔꯤꯕ꯭ꯔꯥ? ꯌꯥꯔꯣꯏ ꯍꯥꯏꯔꯒꯅ ꯑꯩ ꯄꯨꯈ꯭ꯔꯒꯦ꯫ ꯃꯌꯣꯝ ꯑꯅꯤꯁꯤꯡꯒ ꯄꯥꯏꯈꯤꯒꯦ꯫" ꯈꯥꯡꯗꯣ ꯊꯣꯛ ꯍꯦꯛꯇ ꯃꯈꯥ ꯊꯥꯗꯕꯅꯤ꯫ ꯃꯇꯝ ꯑꯗꯨꯗ ꯅꯣꯔꯦꯁꯅ, "ꯀꯔꯤꯅꯣꯅꯦ ꯏꯄꯨ? ꯂꯣꯏ ꯆꯥꯕ ꯉꯝꯒꯗꯧꯔꯤꯕ꯭ꯔꯣ? ꯍꯅꯨ ꯊꯪꯗ ꯀꯩ ꯀꯥꯟ ꯉꯥꯎꯁꯤꯜꯂꯤꯅꯣ?" ꯇꯥꯞ ꯄꯥꯏꯔꯒ ꯑꯃꯨꯛ ꯊꯥꯡꯒꯠꯂꯤ꯫ ꯃꯇꯝ ꯑꯗꯨꯗ ꯈꯣꯃꯩꯅ, "ꯑꯩ ꯏꯄꯨ, ꯉꯁꯤꯗꯤ ꯑꯩꯈꯣꯏ ꯕꯨꯠ ꯎꯔꯦꯗꯅ, ꯍꯦꯔꯣꯏꯁꯨ ꯎꯒꯅꯤ ꯍꯥꯏꯁꯤꯅꯤ꯫ ꯍꯦꯔꯣꯏ ꯎꯍꯟꯗꯕ ꯁꯨꯡꯌꯥ ꯌꯥꯔꯣꯏ꯫ ꯍꯦꯔꯣꯏ ꯀꯧꯊꯣꯛꯎ꯫" ꯃꯇꯝ ꯑꯗꯨꯗ ꯆꯥꯎꯕꯅ, "ꯍꯥꯏ ꯈꯣꯃꯩ ꯍꯥꯏꯕ ꯃꯤꯅꯥꯏ ꯃꯆꯥ, ꯅꯪꯅ ꯀꯔꯤꯒꯤꯅꯣꯅꯦ ꯃꯤꯒꯤ ꯕꯨꯠꯀꯤ ꯋꯥꯔꯤ ꯂꯣꯏꯗ꯭ꯔꯤꯉꯩꯗ ꯍꯦꯔꯣꯏ ꯋꯥꯔꯤ ꯄꯨꯁꯤꯜꯂꯛꯏꯗꯨꯕꯣ? ꯅꯪ ꯉꯥꯎꯔꯒ ꯆꯠꯀꯦꯁꯨ ꯆꯠꯂꯨꯔꯣ ꯏꯕꯨꯡꯉꯣ꯫ ꯑꯩ ꯅꯣꯔꯦꯁ, ꯑꯩꯒꯤ ꯁꯦꯟꯗꯥꯡꯗꯣ ꯍꯌꯦꯡ ꯑꯌꯨꯛ ꯂꯧꯕ ꯂꯥꯛꯑꯣ꯫ ꯑꯩ ꯆꯥꯕꯒ ꯆꯥꯖꯔꯔꯣꯏ꯫" ꯑꯗꯨꯝꯅ ꯇꯧꯔꯛꯄ ꯑꯗꯨꯗ ꯅꯣꯔꯦꯁꯅ, "ꯉꯥꯏꯈꯣꯅꯦ ꯅꯪꯕꯣ, ꯅꯪ ꯌꯥꯎꯗ꯭ꯔꯕꯗꯤ ꯃꯣꯠꯇꯦ, ꯀꯨꯝꯍꯩꯁꯦ ꯃꯄꯨꯡ ꯐꯥꯔꯣꯏꯅꯦ" ꯍꯥꯏꯗꯨꯅ ꯈꯨꯗꯥꯡ ꯄꯥꯏꯗꯨꯅ ꯌꯥꯜꯂꯤ꯫ ꯇꯥꯟꯖꯥ ꯑꯗꯨꯗ ꯈꯣꯃꯩꯅ ꯑꯃꯨꯛ, "ꯍꯩ, ꯍꯟꯗꯛꯀꯤꯁꯤꯗꯤ ꯚꯨꯠ ꯅꯠꯇꯦꯅꯦ, ꯍꯦꯂꯣꯏꯅꯤꯅꯦ, ꯍꯦꯂꯣꯏ꯫ ꯃꯁꯛꯀꯥꯁꯦ ꯐꯖꯈ꯭ꯔꯖꯥꯠꯅꯤꯀꯣ꯫ ꯍꯩ, ꯂꯦꯞꯃꯨꯛ ꯋꯥꯡꯉꯗꯅ ꯃꯣꯟ ꯃꯣꯟ ꯂꯥꯎꯏ ꯍꯥꯏꯔꯤꯕꯅꯤꯅꯦ ꯅꯪꯕꯣ꯫" "ꯑꯦ, ꯈꯣꯃꯩ, ꯅꯪ ꯍꯥꯟꯅ ꯎꯔꯨꯔꯕ ꯍꯥꯏꯁꯦ? ꯍꯥ? ꯅꯪꯅꯒ ꯌꯥꯝꯅ ꯍꯥꯏꯗꯨꯕꯨ ꯅꯪ ꯎꯔꯨꯔꯕ꯭ꯔꯥ ꯍꯥꯏꯕ?" ꯃꯇꯝ ꯑꯗꯨꯗ ꯑꯃꯥꯏꯕ ꯇꯨꯕꯣꯟꯕꯤꯅ, "ꯍꯥꯏ, ꯍꯥꯏ, ꯍꯥꯏ, ꯑꯗꯨꯝꯅ ꯈꯟꯅꯔꯒ ꯊꯕꯛ ꯇꯧꯕ ꯍꯧꯅꯗꯦ꯫ ꯅꯈꯣꯏꯅ ꯉꯝꯒꯗꯕ ꯃꯑꯣꯡꯗ ꯍꯥꯏꯌꯨ꯫ ꯉꯝꯃꯣꯏ ꯍꯥꯏꯔꯒꯗꯤ ꯑꯩꯁꯨ ꯆꯠꯈꯤꯅꯕ ꯇꯧꯔꯒꯦ꯫ ꯃꯇꯝꯁꯦ ꯊꯦꯡꯖꯤꯜꯂꯛꯂꯦ꯫ ꯑꯩꯒꯤ ꯍꯦꯂꯣꯏ ꯁꯥꯟꯅꯕꯒꯤ ꯃꯇꯝ ꯌꯧꯁꯤꯜꯂꯛꯂꯦ꯫" "ꯑꯦ, ꯀꯩꯅꯣꯅꯦ ꯏꯄꯨ ꯃꯥꯏꯕ? ꯏꯄꯨꯁꯨ ꯍꯦꯂꯣꯏ ꯁꯥꯟꯅꯕ꯭ꯔꯣ?" "ꯑꯩ ꯑꯉꯥꯎꯕꯧ, ꯍꯦꯂꯣꯏ ꯁꯥꯟꯅꯗ꯭ꯔꯕꯗꯤ ꯑꯩꯗꯤ ꯅꯃꯥ ꯁꯥꯟꯅꯒꯗ꯭ꯔꯣ? ꯑꯦ, ꯀꯔꯤꯅꯣ ꯃꯁꯤ ꯃꯥꯏꯕꯁꯤꯕꯣ? ꯍꯩ, ꯃꯣꯏꯒꯨꯝꯕ ꯈꯔ ꯁꯥꯟꯅꯔꯒ ꯄꯨꯟꯁꯤꯁꯦ ꯁꯤꯕ ꯉꯥꯏꯅ ꯂꯦꯜꯂꯤꯕꯅꯤ꯫ ꯑꯁꯦ, ꯅꯣꯏꯒ ꯃꯥꯟꯅꯗꯅ ꯍꯧꯅꯕ꯫ ꯑꯩ ꯆꯠꯀꯦ, ꯍꯟꯗꯣꯛꯁꯦ꯫" "ꯏꯄꯨ, ꯑꯝꯇ ꯉꯥꯏꯈꯣꯃꯤ, ꯍꯦꯂꯣꯏꯗꯣ ꯑꯝꯇ ꯀꯧꯊꯣꯛ ꯌꯦꯡꯒꯦꯕ꯫" "ꯑꯩ ꯀꯧꯊꯣꯛꯀꯦ꯫ ꯑꯗꯨꯒꯅꯦ, ꯅꯈꯣꯏ ꯏꯟꯈꯠꯂꯛꯄ ꯅꯍꯥꯁꯤꯡꯅ ꯍꯦꯂꯣꯏ ꯀꯧꯊꯣꯛꯄꯁꯦ ꯐꯠꯇꯤ ꯐꯠꯇꯦ꯫ ꯃꯗꯨꯒꯤ ꯃꯔꯝ ꯍꯥꯏꯕꯕꯨ, ꯅꯈꯣꯏꯗꯤ ꯏ ꯈꯦꯡꯒꯠꯂꯛꯂꯤꯕꯅꯤꯗꯅ, ꯑꯗꯨꯅ ꯑꯩꯒꯤ ꯇꯥꯂꯣꯏ ꯑꯣꯏꯅꯤ ꯀꯀꯥꯏꯗꯅ ꯍꯦꯛ ꯂꯩꯊꯣꯛꯈ꯭ꯔꯕꯗꯤ ꯑꯔꯦꯝꯕꯗꯅꯦ ꯐꯔꯛ ꯇꯥꯒꯗꯧꯔꯤꯕꯅꯤ꯫ ꯍꯥꯏ, ꯅꯣꯔꯦꯁ!" "ꯏꯄꯨ꯫" "ꯄꯦꯛ ꯑꯝꯇꯪ ꯍꯩꯖꯤꯜꯂꯧ, ꯅꯤꯁꯥ ꯈꯔ ꯈꯔ ꯍꯟꯕ ꯍꯧꯔꯛꯄꯁꯤ ꯄꯨꯛꯅꯤꯡ ꯂꯩꯇꯥꯗꯦꯅꯦꯍꯦ꯫" "ꯍꯣꯏ ꯏꯄꯨ꯫" ꯑꯁꯨꯝꯅ ꯅꯣꯔꯦꯁꯅ ꯍꯤꯗꯥꯛ ꯑꯗꯣ ꯄꯤꯛ ꯆꯣꯟꯕ ꯄꯦꯛ ꯑꯃ ꯍꯩꯔꯒ ꯇꯨꯕꯣꯟꯕꯤꯗ ꯄꯤꯊꯛꯏ꯫ ꯃꯇꯝ ꯑꯗꯨꯗ ꯇꯨꯕꯣꯟꯕꯤꯅ, "ꯆꯥꯛꯊꯥꯎꯁꯤꯃ ꯍꯦꯛ ꯍꯩꯖꯤꯟꯕꯗ ꯋꯥꯈꯜꯁꯤ ꯂꯥꯏꯗꯅ ꯁꯦ꯫ ꯑꯩꯅ ꯈꯜꯂꯨꯗ꯭ꯔꯕꯁꯨ ꯁꯤ ꯍꯥꯏꯌꯨ, ꯁꯤ ꯍꯥꯏꯌꯨ ꯑꯗꯨꯅ ꯏꯟꯁꯤꯜꯂꯛꯂꯤꯕꯁꯤ ꯌꯦꯡꯉꯨ꯫ ꯍꯩ, ꯀꯧꯊꯣꯛꯎ ꯍꯥꯏꯔꯒꯅ ꯀꯧꯊꯣꯛꯑꯦ, ꯀꯧꯊꯣꯛꯀꯅꯨ ꯍꯥꯏꯔꯒꯅ ꯇꯣꯛꯑꯦ, ꯆꯠꯂꯒꯦ꯫ ꯅꯣꯏꯒꯤ ꯑꯔꯦꯞꯄ ꯑꯃ ꯍꯥꯏꯌꯨ꯫" "ꯌꯥꯅꯤ, ꯌꯥꯅꯤ꯫ ꯏꯄꯨ, ꯀꯧꯊꯣꯛꯄꯤꯔꯣ꯫" "ꯍꯩ, ꯑꯩꯈꯣꯏ ꯃꯌꯥꯝ ꯄꯨꯟꯅ ꯇꯥꯁꯜꯂꯒ ꯂꯩꯁꯤꯀꯣ꯫ ꯀꯔꯤꯒꯨꯝꯕ ꯃꯁꯛ ꯐꯖꯕ ꯅꯨꯄꯤ ꯑꯃ ꯂꯥꯛꯂꯕꯁꯨ ꯃꯗꯨꯗ ꯑꯩꯈꯣꯏ ꯄꯪꯊꯕ ꯌꯥꯗꯦ꯫" ꯃꯈꯣꯏ ꯂꯩꯔꯤꯕ ꯃꯃꯥꯟꯅꯕꯁꯤꯡ ꯑꯗꯣ ꯑꯃꯒ ꯑꯃꯒ ꯉꯔꯪ ꯉꯔꯪ ꯋꯥꯔꯤ ꯁꯥꯟꯅꯩ꯫ ꯃꯇꯝ ꯑꯗꯨꯗ ꯇꯨꯕꯣꯟꯕꯤꯅ, "ꯅꯈꯣꯏ ꯁ꯭ꯋꯥꯏꯗ ꯉꯥꯏꯍꯥꯛꯇꯪ ꯂꯩꯔꯝꯃꯨ" ꯍꯥꯏꯗꯨꯅ ꯆꯠꯈ꯭ꯔꯒ ꯇꯨꯃꯤꯟꯅ ꯂꯩꯈ꯭ꯔꯦ꯫ ꯅꯥꯀꯜ ꯑꯃꯗꯅ ꯇꯨꯕꯣꯟꯕꯤꯅ ꯂꯩꯋꯥ ꯃꯟꯇ꯭ꯔ ꯀꯌꯥ ꯁꯣꯟꯗꯨꯅ ꯍꯦꯂꯣꯏ ꯑꯗꯣ ꯀꯧꯊꯣꯔꯛꯂꯤ꯫ ꯍꯦꯂꯣꯏ ꯑꯗꯣ ꯊꯣꯛꯂꯛꯂꯕꯗ ꯇꯨꯕꯣꯟꯕꯤꯅ, "ꯂꯥ, ꯂꯥ, ꯂꯥ, ꯂꯥ꯫ ꯍꯥꯏ ꯑꯉꯥꯡꯁꯥ, ꯁꯦ, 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 ꯁꯤꯗ ꯂꯩꯔꯤꯕ ꯅꯨꯄꯤꯁꯤꯅꯤ ꯍꯦꯂꯣꯏ ꯍꯥꯏꯔꯤꯕꯗꯣ꯫" ꯑꯗꯨꯝꯅ ꯍꯥꯏꯔꯛꯄꯗ ꯃꯌꯥꯝꯅ, "ꯀꯔꯥꯏꯅꯣꯅꯦ ꯏꯄꯨ? ꯑꯩꯈꯣꯏꯗꯤ ꯎꯗꯦꯗ꯫ ꯏꯄꯨꯒꯤꯁꯦ ꯑꯩꯈꯣꯏꯗ ꯐꯥꯒꯤ ꯇꯧꯕ ꯃꯥꯟꯁꯤꯜꯂꯛꯑꯦꯗ꯫" ꯃꯇꯝ ꯑꯗꯨꯗ ꯇꯨꯕꯣꯟꯕꯤꯅ, "ꯍꯩ, ꯑꯉꯥꯡꯁꯤꯡꯁꯤꯅ ꯎꯗꯦ ꯍꯥꯏꯔꯤ꯫ ꯇꯥꯏꯕꯪ ꯁꯥꯐꯥꯜꯂꯨꯁꯦ꯫" ꯑꯗꯨꯝꯅ ꯍꯥꯏꯔꯛꯄꯗ ꯍꯧꯖꯤꯛꯇꯤ ꯇꯨꯕꯣꯟꯕꯤꯒꯤ ꯃꯅꯥꯛꯇ ꯂꯦꯞꯂꯤꯕ ꯍꯦꯂꯣꯏ ꯑꯗꯣ ꯃꯌꯥꯝꯅ ꯂꯣꯏꯅꯃꯛ ꯎꯔꯛꯂꯤ꯫ ꯃꯗꯨ ꯎꯔꯨꯕꯗ ꯃꯈꯣꯏ ꯂꯩꯔꯤꯕꯁꯤꯡ ꯑꯗꯨꯗꯤ ꯄꯨꯡꯉꯥꯎ ꯉꯥꯎꯈꯤꯗꯨꯅ ꯃꯈꯣꯏ ꯍꯦꯂꯣꯏ ꯑꯗꯨꯒꯤ ꯃꯅꯥꯛꯇ ꯆꯪꯁꯤꯟꯅꯔꯛꯂꯤ꯫ ꯇꯧꯔꯛꯂꯤꯕ ꯃꯑꯣꯡ ꯑꯗꯣ ꯏꯂꯥꯏ ꯂꯥꯏꯅ ꯑꯃꯥꯏꯕ ꯇꯨꯕꯣꯟꯕꯤꯅ ꯈꯪꯂꯕꯗꯨꯗꯗꯤ ꯍꯦꯂꯣꯏ ꯑꯗꯨꯗ "ꯅꯍꯥꯛ ꯃꯥꯡꯈ꯭ꯔꯣ" ꯍꯥꯏꯗꯨꯅ ꯂꯩꯋꯥ ꯈꯔ ꯁꯣꯟꯕꯗꯒꯤꯗꯤ ꯍꯦꯂꯣꯏ ꯑꯗꯣ ꯁ꯭ꯋꯥꯏ ꯃꯥꯡꯈ꯭ꯔꯦ꯫ ꯍꯦꯂꯣꯏ ꯑꯗꯨꯅ ꯍꯦꯛ ꯃꯥꯡꯈꯤꯕꯒ ꯃꯈꯣꯏꯁꯤꯡ ꯑꯗꯣ ꯃꯪꯂꯥꯛꯅꯔꯝꯕ ꯋꯥꯈꯜ ꯑꯃꯗꯒꯤ ꯇꯥꯏꯕꯪ ꯐꯥꯎꯔꯛꯄꯒꯨꯝꯕꯅ ꯃꯈꯣꯏ ꯑꯗꯣ ꯑꯃꯒ ꯑꯃꯒ ꯌꯦꯡꯅꯔꯒ, "ꯀꯩꯅꯣ ꯍꯧꯖꯤꯛꯀꯤꯗꯨꯗꯤ? ꯀꯩꯅꯣ ꯍꯧꯖꯤꯛꯀꯤꯗꯨꯗꯤ?" ꯍꯥꯏꯗꯨꯅ ꯍꯪꯅꯔꯤ꯫ ꯃꯇꯝ ꯑꯗꯨꯗ ꯇꯨꯕꯣꯟꯕꯤꯅ, "ꯅꯈꯣꯏ ꯉꯥꯎꯔꯣꯏꯗꯥꯏ? ꯅꯈꯣꯏ ꯉꯥꯎꯔꯣꯏꯗꯥꯏ? ꯑꯃ ꯑꯔꯦꯝꯕꯗ ꯑꯩ ꯑꯣꯏꯅ ꯗꯁꯥ ꯇꯥꯅꯕ ꯊꯕꯛꯅꯤ꯫ ꯑꯩꯗ ꯆꯠꯆꯍꯧꯔꯒꯦꯗ꯫" ꯑꯁꯨꯝꯅ ꯍꯥꯏꯔꯝꯂꯒ ꯇꯨꯕꯣꯟꯕꯤꯗꯣ ꯆꯦꯔꯪ ꯃꯌꯣꯝ ꯑꯃ ꯄꯥꯏꯔꯒ ꯂꯥꯗ ꯏꯟꯁꯥꯡ ꯑꯊꯣꯡꯕ ꯈꯔ ꯍꯥꯞꯄꯒ ꯆꯠꯈ꯭ꯔꯦ꯫ ꯃꯇꯝ ꯑꯗꯨꯗ ꯂꯩꯍꯧꯔꯤꯕꯁꯤꯡ ꯑꯗꯨꯅ, "ꯑꯁ, ꯍꯧꯖꯤꯛꯀꯤ ꯅꯨꯄꯤꯗꯤ ꯐꯖꯗ꯭ꯔꯣ? ꯐꯖꯩꯅꯦ꯫ ꯉꯧꯔꯣꯛꯀ ꯉꯧꯗ꯭ꯔꯣ? ꯑꯁ, ꯉꯧꯋꯦꯃꯤ꯫ ꯃꯆꯤꯟ ꯃꯈꯥꯗꯣ ꯄꯤꯛꯇꯛ ꯇꯧꯔꯒ ꯇꯕꯥ ꯇꯕꯥꯗ꯭ꯔꯣ?" "ꯇꯕꯥꯏ ꯋꯥꯅꯤ ꯅꯪꯕꯣ꯫ ꯑꯁ, ꯑꯩ ꯌꯥꯝ ꯄꯥꯝꯃꯦꯗ꯫" "ꯑꯣ, ꯄꯥꯝꯃꯒꯅꯅꯦ, ꯑꯁꯤ ꯏꯄꯨꯒꯤ ꯃꯇꯨꯡ ꯏꯟꯅꯈ꯭ꯔꯣ ꯆꯠꯂꯣ꯫ ꯍꯩ, ꯅꯪꯅ ꯃꯔꯣꯜ ꯑꯃ꯫ ꯑꯁ, ꯑꯩ ꯃꯤꯠꯇ ꯑꯗꯨꯝ ꯎ ꯂꯩꯔꯁꯦ꯫ ꯍꯥꯏꯖꯤꯜꯍꯧꯁꯦ꯫" ꯃꯈꯣꯏ ꯃꯃꯥꯟꯅꯕꯁꯤꯡꯅ ꯉꯥꯡꯅꯍꯧꯔꯤꯕꯗꯨ ꯑꯃꯥꯏꯕ ꯇꯨꯕꯣꯟꯕꯤ ꯇꯥꯏ꯫ ꯃꯣꯃꯣꯟ ꯅꯣꯛꯂꯒ ꯃꯌꯨꯝ ꯑꯗꯨꯝ ꯌꯧꯈ꯭ꯔꯦ꯫ ꯃꯇꯝꯗꯤ ꯑꯁꯨꯝ ꯊꯦꯡꯖꯤꯜꯂꯛꯂꯕꯅ ꯅꯨꯃꯤꯗꯥꯡꯒꯤ ꯄꯨꯡ 11, 12 ꯇꯥꯁꯤꯜꯂꯛꯄ ꯃꯇꯝꯅꯤ꯫ ꯃꯇꯝ ꯑꯗꯨꯗ ꯃꯈꯣꯏ ꯃꯃꯥꯟꯅꯕꯁꯤꯡ ꯃꯊꯪ ꯃꯊꯪ ꯍꯟꯅꯔꯁꯤ ꯍꯥꯏꯗꯨꯅ ꯍꯟꯅꯔꯛꯂꯦ꯫ ꯅꯣꯔꯦꯁꯇꯤ ꯃꯌꯨꯝ ꯈꯔ ꯂꯥꯞꯄꯤ, ꯃꯔꯝ ꯑꯗꯨꯅ ꯃꯍꯥꯛ ꯃꯇꯣꯝꯇ ꯃꯌꯨꯝꯂꯣꯝꯗ ꯍꯜꯂꯛꯂꯤ꯫ ꯊꯥꯕꯜꯁꯨ ꯌꯥꯝꯅ ꯐꯩ ꯅꯨꯃꯤꯠꯇꯣ꯫ ꯑꯁꯨꯝ ꯂꯥꯛꯄ ꯃꯇꯝꯗ ꯅꯣꯔꯦꯁꯅ ꯉꯁꯥꯏ ꯑꯃꯥꯏꯕ ꯇꯨꯕꯣꯟꯕꯤꯅ ꯀꯧꯊꯣꯛꯈꯤꯕ ꯚꯨꯠ ꯑꯗꯣ ꯃꯗꯨ ꯍꯥꯟꯅ ꯅꯤꯡꯁꯤꯡꯂꯛꯏ꯫ ꯃꯗꯨ ꯅꯤꯡꯁꯤꯡꯂꯛꯄꯗ ꯅꯣꯔꯦꯁꯅ, "ꯑꯁ, ꯉꯁꯥꯏꯒꯤ ꯕꯨꯠꯇꯨ ꯁ꯭ꯋꯥꯏꯗꯒ ꯑꯃꯨꯛ ꯂꯨꯝꯃꯒ ꯂꯩꯔꯝꯗꯅ ꯑꯩꯉꯣꯟꯗ ꯑꯃꯨꯛ ꯀꯥꯔꯟ ꯇꯥꯔꯛꯇꯅꯅꯦ꯫" ꯋꯥꯈꯜ ꯑꯁꯤ ꯈꯜꯂꯒ ꯂꯩꯔꯤꯉꯩ ꯃꯇꯝꯅꯤ꯫ ꯃꯇꯝ ꯑꯗꯨꯗ ꯇꯨꯡꯂꯣꯝꯗꯒꯤ, "ꯅꯣꯔꯦꯁ! ꯅꯣꯔꯦꯁ!" ꯑꯗꯨꯝꯅ ꯀꯧꯔꯛꯄꯗ ꯅꯣꯔꯦꯁꯅ, "ꯀꯅꯥꯅꯣꯅꯦ?" ꯍꯥꯏꯗꯨꯅ ꯂꯩꯊꯣꯛꯂꯨꯕꯗꯗꯤ ꯃꯥꯒꯤ ꯃꯔꯨꯞ ꯆꯥꯎꯕ ꯑꯣꯏꯗꯨꯅ ꯂꯩꯔꯝꯂꯦ꯫ ꯃꯇꯝ ꯑꯗꯨꯗ ꯅꯣꯔꯦꯁꯅ, "ꯀꯩꯗꯧꯔꯦ ꯆꯥꯎꯕ? ꯅꯪꯗꯤ ꯅꯌꯨꯝ ꯍꯟꯖꯤꯟꯐꯝ ꯈꯪꯗ꯭ꯔꯕ꯭ꯔꯣ? ꯊꯣꯡꯒꯥꯜ ꯀꯥꯎꯈ꯭ꯔꯕ꯭ꯔꯥ ꯍꯥꯏꯕ? ꯅꯠꯇ꯭ꯔꯒꯅ ꯅꯪꯒꯤ ꯅꯄꯥꯅ ꯇꯥꯟꯊꯣꯛꯄꯤꯔꯛꯂꯕ꯭ꯔꯣ? ꯉꯁꯤꯗꯤ ꯌꯨ ꯊꯛꯂꯛꯄꯅꯤꯅ ꯆꯪꯉꯛꯄ ꯌꯥꯔꯣꯏ ꯀꯀꯥꯏꯅ ꯇꯥꯟꯊꯣꯛꯄꯤꯔꯛꯂꯕ꯭ꯔꯣ ꯅꯪꯕꯣ?" "ꯑꯁ, ꯅꯣꯔꯦꯁ, ꯑꯗꯨꯒꯤ ꯋꯥ ꯅꯠꯇꯦ꯫ ꯑꯩ ꯅꯣꯏꯒꯤꯗ ꯃꯇꯝ ꯈꯔ ꯂꯩꯒꯦꯅ ꯂꯥꯛꯏꯅꯤ꯫ ꯂꯥꯛꯑꯣ, ꯆꯠꯂꯁꯤ ꯂꯥꯛꯑꯣ꯫" ꯃꯇꯝ ꯑꯗꯨꯗ ꯅꯣꯔꯦꯁꯅ, "ꯍꯥꯏ, ꯆꯦꯡꯗꯤ ꯌꯥꯎꯔꯛꯄ꯭ꯔꯣ? ꯇꯣ, ꯄꯩꯁꯥꯗꯤ ꯌꯥꯎꯔꯛꯄ꯭ꯔꯣ? ꯍꯥ? ꯅꯪ ꯑꯃ ꯊꯥꯛꯄ ꯍꯥꯏꯕꯁꯤ ꯑꯩꯈꯣꯏꯒꯤ ꯐꯧꯒꯩ ꯃꯌꯦꯡ ꯇꯥꯗꯣꯔꯤꯕꯅꯤ, ꯂꯟꯒꯩ ꯃꯌꯦꯡ ꯇꯥꯗꯣꯔꯤꯕꯅꯤ, ꯌꯨ ꯅꯣ?" ꯑꯗꯨꯝꯅ ꯍꯥꯏꯔꯛꯄꯗ ꯆꯥꯎꯕꯅ, "ꯌꯥꯔꯦ, ꯀꯩꯗꯧꯔꯒꯦ? ꯂꯥꯛꯑꯣ, ꯆꯠꯂꯁꯤꯁꯦ꯫" ꯑꯗꯨꯝꯅ ꯍꯥꯏꯔꯒ ꯅꯣꯔꯦꯁꯄꯨ ꯄꯨꯗꯨꯅ ꯂꯥꯛꯂꯤ꯫ ꯃꯇꯝ ꯑꯗꯨꯗ ꯅꯣꯔꯦꯁꯇꯤ ꯋꯥ ꯉꯥꯡꯕ ꯁꯨꯡꯂꯦꯞ ꯂꯦꯞꯇꯦ꯫ ꯉꯁꯥꯏ ꯏꯄꯨ ꯇꯨꯕꯣꯟꯕꯤꯅ ꯇꯧꯔꯤꯕꯁꯤꯡ ꯑꯗꯣ ꯐꯥꯒꯤ ꯇꯧꯕ ꯉꯥꯛꯇ ꯃꯥꯜꯂꯤ꯫ ꯃꯥꯅꯒ ꯇꯧꯔꯤꯕꯁꯤꯡ ꯑꯗꯨꯕꯣ ꯑꯩꯗꯤ ꯍꯧꯖꯤꯛꯁꯨ ꯃꯤꯠꯇ ꯎꯔꯒ ꯂꯩꯔꯤ꯫ ꯑꯗꯨꯗ ꯅꯨꯄꯤ ꯃꯁꯛ ꯐꯖꯕꯤ ꯑꯃ ꯎꯈꯤꯕꯗꯣ ꯃꯗꯨꯃꯗꯤ ꯉꯛꯏ꯫ ꯑꯩꯈꯣꯏꯒꯤ ꯀꯣꯛꯁꯦ, ꯑꯩꯈꯣꯏꯒꯤ ꯃꯥꯏꯟꯁꯤꯡꯁꯤ ꯏꯄꯨ ꯇꯨꯕꯣꯟꯕꯤꯅ ꯀꯟꯇ꯭ꯔꯣꯜ ꯇꯧꯔꯕ ꯃꯇꯨꯡꯗ ꯑꯩꯈꯣꯏꯒꯤ ꯃꯤꯠꯇ ꯎꯍꯟꯕ ꯃꯥꯜꯂꯤ꯫ ꯑꯗꯨꯝꯅ ꯆꯨꯔꯣꯟ ꯄꯔꯣꯟ ꯄꯉꯥꯡꯗ ꯉꯥꯡꯂꯤꯉꯩ ꯃꯇꯝ ꯑꯗꯨꯗ ꯅꯥꯀꯜꯂꯣꯝꯗꯒꯤ ꯆꯥꯎꯕꯅ, "ꯑꯗꯨꯗꯤ ꯑꯩꯁꯨ ꯂꯩꯍꯧꯔꯒꯦ, ꯅꯪꯁꯨ ꯑꯗꯨꯝ ꯍꯟꯈ꯭ꯔꯣꯀꯣ꯫" ꯅꯣꯔꯦꯁꯇꯣ ꯋꯥꯈꯜ ꯇꯥꯗ꯭ꯔꯦ꯫ ꯍꯧꯖꯤꯛꯇ ꯃꯥꯒꯤ ꯃꯌꯨꯝꯗ ꯂꯦꯛꯂꯒꯅꯤ, ꯅꯪꯒꯤꯗ ꯃꯇꯝ ꯈꯔ ꯂꯩꯔꯅꯤ ꯍꯥꯏꯔꯝꯕ ꯆꯥꯎꯕꯅ ꯀꯗꯥꯏꯗꯒꯤꯅꯣ ꯋꯥꯐꯩ ꯑꯃ ꯄꯨꯁꯤꯜꯂꯛꯄ ꯑꯁꯤꯗ꯫ ꯃꯇꯝ ꯑꯗꯨꯗ ꯅꯣꯔꯦꯁꯅ ꯂꯝꯁꯤꯕꯨ ꯀꯗꯥꯏ ꯌꯧꯔꯕꯖꯥꯠꯅꯣ ꯍꯥꯏꯗꯨꯅ ꯌꯦꯡꯂꯨꯕꯗꯗꯤ ꯃꯍꯥꯛꯅ ꯆꯠꯂꯤꯕ ꯑꯁꯤꯗꯤ ꯑꯁꯨꯛꯀꯤ ꯃꯇꯤꯛ ꯂꯥꯞꯅ ꯆꯠꯇꯨꯅ ꯂꯩꯔꯝꯂꯦ꯫ ꯃꯈꯣꯏꯒꯤ ꯂꯩꯀꯥꯏ ꯐꯥꯎꯕ ꯍꯦꯟꯗꯣꯛꯂꯒ ꯆꯠꯂꯒ ꯂꯩꯔꯝꯕ ꯑꯁꯤꯗ ꯅꯣꯔꯦꯁꯇꯣ ꯒ꯭ꯌꯥꯟ ꯁꯨꯡꯇꯥ ꯇꯥꯁꯤꯜꯂꯛꯇ꯭ꯔꯦ꯫ ꯑꯩꯒꯤ ꯊꯣꯡꯒꯥꯜ ꯀꯗꯥꯏ ꯆꯠꯈ꯭ꯔꯕꯖꯥꯠꯅꯣ ꯍꯥꯏꯗꯨꯅ ꯀꯣꯏꯊꯤ ꯊꯤꯔꯒ ꯂꯩꯔꯤꯉꯩ ꯍꯧꯖꯤꯛꯇꯤ ꯅꯣꯔꯦꯁꯀꯤ ꯏꯃꯨꯡ ꯃꯅꯨꯡꯁꯤꯡ ꯂꯥꯛꯂꯦ꯫ ꯃꯇꯝ ꯑꯗꯨꯗ ꯅꯣꯔꯦꯁꯅ ꯀꯥꯇꯨꯛ ꯀꯥꯔꯟ ꯆꯠꯂꯒ ꯂꯩꯔꯤꯕꯗꯨ ꯎꯕꯗ ꯃꯌꯥꯝ ꯆꯦꯟꯁꯤꯜꯂꯛꯇꯨꯅ ꯅꯣꯔꯦꯁꯄꯨ ꯐꯥꯔꯤ꯫ ꯃꯇꯝ ꯑꯗꯨꯗ ꯅꯣꯔꯦꯁꯅ, "ꯀꯔꯤꯅꯣ ꯑꯩꯉꯣꯟꯗ ꯇꯧꯔꯤꯕꯁꯤꯕꯣ? ꯂꯥꯏ ꯎꯅꯕ ꯃꯤꯗꯣ ꯉꯥꯏꯈ꯭ꯔꯦꯅꯦ꯫ ꯅꯠꯇꯦꯅꯦ, ꯑꯩ ꯀꯔꯤ ꯇꯧꯔꯒꯦ ꯍꯥꯏꯕꯅꯤ?" ꯑꯗꯨꯝꯅ ꯍꯥꯏꯔꯛꯄꯗ ꯅꯣꯔꯦꯁꯀꯤ ꯃꯄꯥꯕꯨꯡꯅ, "ꯍꯩ, ꯅꯣꯏ ꯉꯁꯤ ꯀꯗꯥꯏ ꯆꯠꯂꯨꯏ? ꯑꯁꯨꯛ ꯊꯦꯡꯂꯕꯁꯤ ꯐꯥꯎꯕꯗ ꯅꯈꯣꯏ ꯍꯜꯂꯛꯇ꯭ꯔꯦ꯫ ꯍꯥ? ꯑꯩꯈꯣꯏꯅ ꯅꯃꯥꯟꯅꯕꯁꯤꯡ ꯃꯊꯪ ꯃꯊꯪ ꯐꯣꯟ ꯇꯧꯗꯨꯅ ꯍꯪꯕꯗꯗꯤ ꯅꯪꯗꯤ ꯊꯣꯡꯒꯥꯜꯂꯣꯝꯗ ꯆꯠꯈ꯭ꯔꯦꯗꯅ ꯍꯥꯏꯔꯛꯂꯤꯕꯅꯤ꯫ ꯑꯗꯨꯒ ꯅꯪꯅ ꯁꯣꯝꯗ ꯀꯩꯗꯧꯔꯝꯃꯤꯕ? ꯂꯥꯎ, ꯆꯠꯁꯤ ꯂꯥꯎꯅꯦ꯫" ꯑꯗꯨꯝꯅ ꯍꯥꯏꯔꯛꯄꯗ ꯅꯣꯔꯦꯁꯇꯣ ꯀꯟꯅ ꯀꯟꯅ ꯅꯣꯛꯂꯒ, "ꯑꯩ ꯑꯁꯦ ꯈ꯭ꯋꯥꯏꯗꯒꯤ ꯄꯩꯁꯥ ꯄꯥꯏꯕ ꯃꯤꯑꯣꯏ ꯑꯣꯏꯒꯗꯧꯔꯤꯕꯅꯤ꯫ ꯑꯩꯒꯤ ꯏꯃꯤꯠ ꯑꯁꯤꯅ ꯀꯅꯥꯅꯣꯝꯃꯁꯨ ꯎꯈ꯭ꯔꯕꯅꯤ꯫" ꯃꯃꯥꯏ ꯃꯀꯣꯛ ꯁꯝꯅꯗꯕ ꯋꯥ ꯃꯌꯥꯝ ꯑꯃ ꯍꯥꯏꯔꯛꯄ ꯑꯗꯨꯗ ꯃꯈꯣꯏ ꯃꯌꯥꯝꯗꯣ ꯄꯥꯈꯠꯅꯔꯤ꯫ ꯑꯃꯥꯏꯕ ꯋꯥꯛꯂꯩ ꯀꯧꯔꯨꯅꯕꯒꯤꯗꯃꯛꯇ ꯍꯥꯏꯔꯛꯄꯗꯒꯤ ꯑꯃꯥꯏꯕ ꯋꯥꯛꯂꯩ, ꯍꯥꯏꯕꯗꯤ ꯑꯃꯥꯏꯕ ꯇꯨꯕꯣꯟꯕꯤ ꯀꯧꯕ ꯂꯥꯛꯂꯤ꯫ ꯃꯇꯝ ꯑꯗꯨꯗ ꯑꯃꯥꯏꯕ ꯇꯨꯕꯣꯟꯕꯤꯅ, "ꯑꯣ, ꯉꯁꯥꯏ ꯂꯧꯕꯨꯛ ꯃꯆꯤꯗ ꯍꯤꯗꯥꯛ ꯊꯛꯎꯕ ꯑꯉꯥꯡꯁꯤꯡꯗꯨ ꯑꯣꯏꯔꯝꯒꯅꯤ꯫ ꯐꯔꯦ, ꯐꯔꯦ, ꯑꯩꯁꯨ ꯂꯥꯛꯂꯒꯦ꯫ ꯌꯨꯝꯗꯣ ꯃꯁꯛ ꯈꯪꯉꯤ ꯑꯩꯅ꯫ ꯅꯈꯣꯏ ꯍꯥꯜꯂꯝꯂꯣ꯫" ꯑꯗꯨꯝꯅ ꯍꯥꯏꯔꯛꯄꯗꯒꯤ ꯃꯥꯕꯨ ꯀꯧꯕ ꯂꯥꯛꯂꯤꯕꯁꯤꯡ ꯍꯟꯈ꯭ꯔꯦ꯫ ꯃꯇꯝ ꯑꯗꯨꯗ ꯇꯨꯕꯣꯟꯕꯤꯅ ꯊꯛ ꯆꯥꯕꯒꯤ ꯇꯧꯔꯝꯂꯤꯕꯁꯤꯡ ꯃꯤ ꯂꯥꯛꯑꯦ ꯍꯥꯏꯗꯨꯅ ꯌꯣꯝꯁꯤꯟꯈꯤꯕꯗꯣ ꯑꯃꯨꯛ ꯇꯤꯡꯊꯣꯛꯇꯨꯅ ꯃꯈꯥ ꯇꯥꯅ ꯀꯔꯤꯁꯨ ꯊꯧꯁꯥꯗꯅ ꯀꯔꯤ ꯀꯔꯤꯅꯣ ꯃꯌꯥꯝ ꯑꯃ ꯆꯥ ꯊꯛꯇꯨꯅ ꯃꯍꯥꯛ ꯅꯨꯡꯉꯥꯏꯅ ꯂꯩꯊꯣꯛꯂꯤ꯫ ꯃꯇꯝ ꯑꯗꯨꯗ ꯑꯁꯣꯝꯗꯅ ꯀꯝꯗꯧꯔꯤ? ꯅꯣꯔꯦꯁꯇꯤ ꯍꯥꯟꯅ ꯈꯔ ꯋꯥꯈꯜ ꯇꯥꯔꯝꯕꯗꯣ ꯍꯧꯖꯤꯛꯇꯤ ꯕꯨꯔꯥ ꯑꯣꯏꯅ ꯇꯥꯁꯤꯜꯂꯛꯇ꯭ꯔꯤ꯫ "ꯑꯩꯒꯤ ꯈꯣꯡꯗꯣ ꯄꯥꯒꯅꯨ, ꯑꯩꯒꯤ ꯈꯣꯡꯗꯣ ꯐꯥꯒꯅꯨ" ꯍꯥꯏꯗꯨꯅ ꯌꯥꯝꯅ ꯀꯟꯅ ꯀꯟꯅ ꯂꯥꯎꯕ ꯍꯧꯔꯛꯂꯤ꯫ ꯑꯗꯨꯝꯅ ꯇꯧꯔꯤꯉꯩ ꯃꯇꯝ ꯑꯗꯨꯗ ꯑꯃꯥꯏꯕ ꯇꯨꯕꯣꯟꯕꯤꯕꯨ ꯀꯧꯕ ꯆꯠꯈꯤꯕꯁꯤꯡꯗꯣ ꯑꯃꯨꯛ ꯍꯜꯂꯛꯂꯦ꯫ ꯃꯇꯝ ꯑꯗꯨꯗ ꯂꯩꯔꯝꯂꯤꯕ ꯃꯤꯑꯣꯏꯁꯤꯡꯅ ꯑꯃꯥꯏꯕꯗꯨ ꯄꯨꯔꯒ ꯂꯥꯛꯀꯦ ꯍꯥꯏꯔꯒ ꯅꯈꯣꯏ ꯅꯁꯥ ꯉꯥꯛꯇ ꯂꯥꯛꯂꯤꯕꯁꯤꯅ ꯀꯔꯤꯅꯣ ꯍꯥꯏꯗꯨꯅ ꯆꯩꯔꯛꯄꯗꯒꯤ ꯑꯃꯨꯛ ꯍꯟꯅ ꯑꯃꯥꯏꯕ ꯇꯨꯕꯣꯟꯕꯤꯕꯨ ꯀꯧꯅꯕꯒꯤꯗꯃꯛꯇ ꯂꯥꯛꯂꯤ꯫ ꯃꯇꯝ ꯑꯗꯨꯗ ꯑꯃꯥꯏꯕ ꯇꯨꯕꯣꯟ ꯍꯧꯖꯤꯛ ꯐꯥꯎꯕ ꯀꯔꯤꯃꯠꯇ ꯂꯣꯏꯁꯤꯟꯗꯕꯒꯨꯝ ꯂꯩꯔꯝꯃꯤ꯫ ꯃꯇꯝ ꯑꯗꯨꯗ ꯅꯣꯔꯦꯁꯀꯤ ꯃꯄꯥꯕꯨꯡꯅ, "ꯑꯣꯖꯥꯅ ꯇꯧꯕꯤꯔꯤꯕꯁꯤꯕꯨ ꯀꯔꯤꯅꯣ? ꯅꯠꯇꯦꯅꯦ, ꯑꯩꯒꯤ ꯏꯆꯥꯗꯨꯅ ꯑꯁꯣꯝꯗ ꯆꯣꯔꯣꯝ ꯄꯥꯔꯣꯟ ꯂꯣꯜꯂꯒ ꯂꯩꯍꯧꯔꯦ, ꯑꯗꯨꯒ ꯑꯣꯖꯥꯅ ꯁꯤꯗꯩꯁꯤꯗ ꯅꯨꯡꯉꯥꯏꯅ ꯂꯩꯊꯣꯛꯄꯤꯔꯝꯂꯤ꯫" ꯑꯗꯨꯝꯅ ꯍꯥꯏꯔꯨꯕꯗ ꯑꯃꯥꯏꯕ ꯇꯨꯕꯣꯟꯕꯤꯅ, "ꯑꯗꯨꯒꯤ ꯅꯠꯇꯦꯅꯦ, ꯂꯥꯏ ꯑꯃꯇꯪ ꯆꯠꯊꯣꯛꯑꯝꯗꯥꯏꯗ ꯈꯣꯏꯔꯝꯒꯦ ꯇꯧꯕꯩ ꯋꯥꯅꯤ꯫ ꯐꯔꯦ, ꯐꯔꯦ, ꯈꯣꯏꯔꯝꯃꯒꯨꯝꯁꯤ, ꯆꯠꯂꯁꯤ ꯂꯥꯛꯑꯣ" ꯍꯥꯏꯗꯨꯅ ꯑꯃꯥꯏꯕ ꯇꯨꯕꯣꯟꯕꯤ ꯅꯣꯔꯦꯁꯀꯤ ꯃꯅꯥꯛꯇ ꯆꯪꯉꯛꯏ꯫ ꯃꯇꯝ ꯑꯗꯨꯗ ꯅꯣꯔꯦꯁꯇꯣ ꯒ꯭ꯌꯥꯟꯗꯤ ꯈꯔ ꯈꯔ ꯇꯥꯔꯕꯅꯤ꯫ ꯃꯔꯝ ꯑꯗꯨꯅ ꯅꯣꯔꯦꯁꯅ ꯑꯃꯥꯏꯕ ꯑꯗꯨꯗ "ꯏꯄꯨ ꯃꯥꯏꯕ ꯂꯥꯛꯂꯕ꯭ꯔꯥ?" ꯍꯥꯏꯗꯨꯅ ꯍꯪꯉꯤ꯫ ꯃꯇꯝ ꯑꯗꯨꯗ ꯇꯨꯕꯣꯟꯕꯤꯅ, "ꯂꯥꯛꯂꯦ, ꯂꯥꯛꯂꯦ꯫ ꯂꯝꯕꯤꯗ ꯀꯔꯤ ꯀꯔꯤ ꯊꯦꯡꯅꯩ ꯍꯥꯏꯕ?" ꯑꯗꯨꯝꯅ ꯍꯪꯂꯨꯕꯗ ꯃꯍꯥꯛꯅ ꯊꯦꯡꯅꯔꯛꯄꯁꯤꯡ ꯂꯣꯏꯅ ꯇꯝꯂꯦ꯫ ꯃꯇꯝ ꯑꯗꯨꯗ ꯑꯃꯥꯏꯕ ꯇꯨꯕꯣꯟꯕꯤꯅ, "ꯐꯔꯦꯁꯦ, ꯅꯪꯒꯤ ꯂꯥꯏꯁꯦ ꯑꯩ ꯇꯥꯏꯅꯕꯤꯔꯒꯦ꯫ ꯀꯩꯁꯨ ꯌꯥꯝ ꯂꯨꯕ ꯂꯥꯏ ꯅꯠꯇꯦ, ꯇꯧꯕꯇꯕꯨ ꯅꯪ ꯑꯃ ꯃꯊꯦꯡꯒꯤ ꯆꯠꯄ ꯌꯥꯔꯔꯣꯏ꯫" ꯑꯁꯨꯝꯅ ꯍꯥꯏꯔꯝꯂꯒ ꯂꯥꯏ ꯈꯨꯔꯨꯝ ꯊꯣꯛꯈꯤ꯫ ꯇꯨꯕꯣꯟꯕꯤꯗꯣ ꯂꯥꯏ ꯈꯨꯔꯨꯝꯕ ꯂꯣꯏꯔꯒ ꯑꯗꯨꯃꯛ ꯆꯠꯈ꯭ꯔꯦ꯫ ꯃꯇꯝ ꯑꯗꯨꯗ ꯅꯣꯔꯦꯁꯅ, "ꯏꯄꯨꯁꯦ ꯑꯩꯒꯤ ꯄꯩꯁꯥ ꯂꯧꯕꯤꯗꯅ ꯆꯠꯈ꯭ꯔꯦꯅꯤ꯫" ꯑꯁꯨꯝꯅ ꯈꯜꯂꯒ ꯅꯣꯔꯦꯁꯇꯣ ꯌꯥꯝꯅ ꯋꯥꯈꯜ ꯅꯨꯡꯉꯥꯏꯇꯅ ꯂꯩꯍꯧꯔꯤ꯫ ꯍꯥꯏꯔꯤꯕ ꯅꯨꯃꯤꯠ ꯑꯁꯤꯗꯒꯤ ꯍꯧꯅ ꯅꯣꯔꯦꯁꯇꯣ ꯆꯥꯛꯆꯥ ꯌꯨꯊꯛ ꯑꯃꯗꯤ ꯆꯥꯛꯆꯥ ꯍꯩꯖꯥꯟꯅꯕ ꯃꯈꯣꯏꯒꯤ ꯃꯃꯥꯟꯅꯕꯁꯤꯡꯒ ꯄꯨꯟꯕ ꯇꯥꯔꯕꯁꯨ, ꯌꯨꯕꯨ ꯌꯥꯎꯔꯕꯗꯤ ꯃꯍꯥꯛ ꯑꯗꯨꯝ ꯑꯃꯨꯛ ꯍꯟꯅ ꯄꯨꯟꯈꯤꯗ꯭ꯔꯦ꯫ ꯑꯗꯨꯒ ꯑꯃꯝ ꯑꯊꯦꯡꯗ ꯆꯠꯄꯁꯤꯁꯨ ꯄꯥꯛꯅ ꯆꯠꯈꯤꯗ꯭ꯔꯦ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯍꯟꯗꯛꯁꯤ ꯑꯆꯤꯟꯕ ꯊꯕꯛ ꯈꯔ ꯂꯩꯕꯅ ꯃꯔꯝ ꯑꯣꯏꯔꯒ ꯋꯥꯔꯤꯁꯤꯡꯁꯤ ꯈꯔ ꯈꯔ ꯂꯣꯏꯅꯃꯛ ꯇꯦꯜꯂꯤ꯫ ꯊꯕꯛꯁꯦ ꯈꯤꯇꯪ ꯀꯣꯝꯕꯒ ꯋꯥꯔꯤꯁꯤꯡ ꯁꯥꯡꯅ ꯍꯥꯞꯆꯔꯛꯀꯦ ꯍꯥꯏꯕ ꯋꯥꯐꯝ ꯃꯌꯥꯝ ꯑꯃ ꯊꯝꯖꯔꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫